ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯔꯣꯖꯤꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯤꯅꯨꯡꯁꯤ ꯆꯥꯎꯕ ꯅꯤꯡꯊꯧ꯫ ꯋꯥꯔꯤ ꯑꯁꯤꯕꯨ ꯊꯥꯕꯤꯔꯛꯄꯤ ꯁꯤꯌꯥ ꯍꯥꯎꯕꯤꯖꯝ꯫ ꯃꯊꯥꯏ ꯊꯥꯏꯅ ꯌꯥꯝꯅ ꯆꯥꯎꯕ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯤꯡꯊꯧ ꯑꯁꯤꯒꯤ ꯃꯆꯥꯅꯨꯄꯤ ꯑꯃꯁꯨ ꯂꯩꯔꯝꯃꯤ꯫ ꯃꯄꯥ ꯃꯃꯥ ꯑꯅꯤꯒꯤ ꯅꯥꯏꯇꯣꯝ ꯄꯣꯛꯆꯕꯤ ꯑꯣꯏꯕꯅ ꯀꯦꯅ ꯃꯧꯅ ꯂꯩꯖꯩ꯫ ꯃꯄꯥ ꯃꯃꯥꯅꯁꯨ ꯃꯆꯥꯕꯨ ꯌꯥꯝꯅ ꯂꯨꯅ ꯇꯧꯕꯤꯔꯝꯃꯤ꯫ ꯅꯣꯡꯃ ꯄꯤꯛꯂꯤꯕꯤ ꯁꯅꯥꯔꯩꯒ ꯃꯄꯥ ꯅꯤꯡꯊꯧꯒ ꯄꯨꯟꯅ ꯎꯃꯪꯗ ꯂꯥꯛꯑꯝꯃꯤ꯫ "ꯏꯄꯥꯒꯤ ꯁꯅꯥ, ꯌꯦꯡꯉꯣꯏ, ꯏꯄꯥ ꯋꯥ ꯍꯥꯏꯒꯦ꯫ ꯏꯄꯥꯒꯤꯗꯤ ꯅꯪ ꯈꯛꯇꯅꯤ꯫ ꯍꯌꯦꯡ ꯅꯪꯅ ꯆꯥꯎꯔꯛꯂꯒ ꯂꯩꯕꯥꯛ ꯑꯁꯦ ꯅꯪꯅ ꯉꯥꯛꯇꯣꯏꯅꯤ꯫ ꯑꯗꯨꯅ ꯍꯧꯖꯤꯛꯇꯒꯤ ꯂꯩꯕꯥꯛꯀꯤ ꯀꯥꯡꯂꯣꯟ ꯑꯃꯗꯤ ꯂꯥꯟ ꯆꯠꯄꯗ ꯃꯥꯏ ꯄꯥꯛꯅꯅꯕ ꯈꯨꯠꯂꯥꯏꯁꯨ ꯇꯝꯕ ꯍꯧꯔꯁꯤ꯫ ꯏꯄꯥꯅ ꯅꯪꯒꯤ ꯑꯣꯖꯥ ꯑꯃ ꯀꯧꯈ꯭ꯔꯕꯅꯤ꯫ ꯍꯌꯦꯡꯗꯒꯤ ꯂꯥꯛꯂꯅꯤ꯫ ꯁꯤꯅ ꯁꯤ ꯑꯣꯏꯔꯦ꯫ ꯑꯗꯣ ꯏꯆꯥꯕꯨ ꯋꯥꯕ꯭ꯔꯣ?" "ꯋꯥꯗꯦꯗ ꯄꯥꯕ꯫" ꯁꯒꯣꯜ ꯊꯧꯕ ꯅꯨꯄꯥ ꯑꯗꯨꯅ ꯅꯤꯡꯊꯧꯗ ꯑꯣꯟꯁꯤꯟꯗꯨꯅ ꯋꯥ ꯍꯪꯉꯤ꯫ "ꯏꯅꯤꯡꯊꯧ, ꯑꯩꯈꯣꯏꯅ ꯆꯠꯀꯗꯧꯔꯤꯕ ꯃꯐꯝ ꯑꯁꯤꯕꯨ ꯀꯗꯥꯏꯗ ꯑꯣꯏꯔꯕꯅꯣ?" "ꯎꯃꯪ ꯑꯁꯦ ꯁꯨꯝ ꯂꯥꯟꯊꯣꯛꯂꯒ ꯀꯩꯊꯦꯜ ꯑꯃ ꯂꯩꯕꯅꯤ꯫ ꯃꯗꯨ ꯇꯝꯅ ꯆꯠꯂꯨ꯫ ꯏꯆꯥ ꯁꯅꯥꯁꯦ ꯃꯥꯒꯤ ꯑꯄꯥꯝꯕ ꯀꯔꯤ ꯀꯔꯤꯅꯣ ꯈꯔ ꯂꯩꯕꯤꯒꯦ꯫ ꯀꯨꯏꯔꯦ ꯀꯣꯏꯕ ꯄꯨꯊꯣꯛꯄꯤꯗꯕ꯫" ꯁꯒꯣꯜ ꯊꯧꯕ ꯅꯨꯄꯥ ꯑꯗꯨꯁꯨ ꯋꯥ ꯑꯍꯦꯟꯕ ꯍꯥꯏꯗꯦ, ꯇꯨꯃꯤꯟꯅ ꯂꯩꯈ꯭ꯔꯦ꯫ ꯃꯄꯥ ꯃꯆꯥ ꯑꯗꯨꯗꯤ ꯋꯥꯔꯤ ꯃꯈꯥ ꯇꯧꯔꯤ꯫ "ꯄꯥꯕꯣ, ꯍꯣꯔꯦꯟ ꯑꯩꯒꯤ ꯏꯇꯥ ꯂꯥꯏ ꯐꯤꯗꯤꯕꯤ ꯂꯩꯕꯤꯌꯨꯀꯣ꯫ ꯃꯁꯝ ꯌꯥꯝꯅ ꯁꯥꯡꯕꯤ, ꯃꯁꯛ ꯐꯖꯕꯤ, ꯑꯩꯒ ꯆꯥꯎꯕ ꯃꯥꯟꯅꯕꯤ ꯑꯃ ꯂꯩꯕꯤꯌꯨꯀꯣ ꯄꯥꯕꯣ꯫" ꯃꯄꯥꯁꯨ ꯅꯣꯛꯂꯒ, "ꯂꯩꯊꯣꯛꯀꯦ꯫ ꯏꯆꯥꯒꯤ ꯂꯥꯏ ꯐꯤꯗꯤꯕꯤ ꯃꯁꯛ ꯐꯖꯕ ꯑꯃ, ꯏꯆꯥꯒꯅꯦ ꯆꯥꯎꯕ ꯃꯥꯟꯅꯕ ꯑꯃ ꯈꯜꯂꯒ ꯂꯩꯊꯣꯛꯀꯦ꯫" "ꯑꯗꯣ ꯑꯩꯒꯤꯅꯦ ꯉꯥꯃꯨꯛꯁꯨ ꯂꯩꯕꯤꯌꯨꯀꯣ꯫ ꯍꯣꯔꯦꯟ ꯍꯟꯕꯒ ꯏꯇꯥ ꯂꯥꯏꯖꯒ ꯄꯨꯟꯅ ꯆꯥꯒꯦ꯫ ꯃꯥꯅ ꯅꯍꯥꯟ ꯄꯨꯔꯛꯄ ꯊꯣꯏꯗꯤꯡ ꯀꯥꯡꯁꯨꯕꯤꯗꯣ ꯌꯥꯝꯅ ꯍꯥꯎꯏ꯫ ꯑꯩꯒꯤꯁꯨ ꯂꯩꯕꯤꯌꯨꯀꯣ ꯍꯣꯔꯦꯟ ꯆꯥꯅꯅꯕ꯫" "ꯂꯩꯒꯦ, ꯂꯩꯒꯦ꯫ ꯑꯗꯨꯅ ꯌꯥꯔꯕꯣ? ꯑꯇꯩꯗꯤ ꯀꯔꯤ ꯀꯔꯤ ꯂꯩꯌꯨ ꯍꯥꯏꯕꯅꯣꯅꯦ? ꯏꯆꯥꯅ ꯑꯄꯥꯝꯕ ꯃꯈꯩꯅꯦ ꯂꯣꯏꯅ ꯂꯩꯊꯣꯛꯀꯦ꯫" "ꯌꯥꯔꯦꯗ꯫ ꯑꯇꯩꯗꯤ ꯀꯩꯁꯨ ꯄꯥꯝꯗꯦ꯫ ꯏꯇꯥ ꯂꯥꯏ ꯐꯤꯗꯤꯕꯤꯒ ꯊꯣꯏꯗꯤꯡ ꯀꯥꯡꯁꯨꯕꯤꯒꯅꯦ ꯑꯣꯏꯅ ꯂꯩꯕꯤꯌꯣꯕ꯫ ꯑꯇꯩꯗꯤ ꯄꯥꯕꯨꯡꯅ ꯑꯄꯥꯝꯕꯗꯣ ꯑꯣꯏꯅ ꯂꯩꯖꯔꯣ꯫" "ꯅꯪꯕꯨ ꯐꯤꯔꯣꯜ ꯑꯍꯟꯕꯒ ꯄꯥꯝꯗꯕ꯭ꯔꯅꯦ? ꯏꯄꯥꯅ ꯅꯪꯒꯤꯅꯦ ꯂꯥꯏ ꯍꯔꯥꯎꯕꯗ ꯁꯦꯠꯅꯅꯕꯅꯤ ꯍꯥꯏꯗꯅ ꯐꯤ ꯑꯍꯟꯕ ꯈꯔ ꯇꯨꯕꯤꯌꯣꯅ ꯍꯥꯏꯔꯝꯕꯅꯤ꯫ ꯃꯗꯨꯁꯨ ꯂꯣꯏꯔꯝꯂꯅꯤ꯫ ꯍꯣꯔꯦꯟ ꯍꯜꯂꯛꯄꯗ ꯂꯧꯔꯁꯤꯀꯣ꯫" ꯁꯅꯥꯔꯩꯗꯣ ꯌꯥꯝꯅ ꯍꯔꯥꯎꯅ ꯈꯨꯝꯃꯤ, "ꯑꯦ, ꯄꯥꯕꯨꯡ, ꯑꯁꯦꯡꯕꯒꯤꯔꯣ? ꯑꯩꯒꯤ ꯐꯅꯦꯛꯀ ꯐꯨꯔꯤꯠꯀꯗꯣ ꯑꯍꯟꯕ ꯂꯣꯏꯅ ꯂꯩꯕꯤꯗꯣꯏꯔꯕ?" "ꯍꯣꯏꯅꯦ, ꯍꯣꯏꯅꯦ꯫ ꯏꯆꯥꯒꯤꯕꯨ ꯀꯩꯒꯤ ꯑꯃꯟꯕ ꯁꯦꯠꯇꯣꯏꯅꯣ? ꯏꯄꯥꯅ ꯑꯍꯟꯕ ꯂꯣꯏꯅ ꯂꯩꯊꯣꯛꯂꯕꯅꯤ꯫ ꯅꯃꯥꯗꯅꯦ ꯍꯥꯏꯔꯨꯔꯕꯗꯤ ꯆꯩꯔꯛꯂꯅꯤꯅ ꯑꯗꯨꯅꯅꯤ ꯏꯄꯥꯒ ꯑꯣꯏꯅ ꯆꯠꯂꯤꯁꯦ꯫ ꯌꯦꯡꯉꯣꯏ, ꯅꯃꯥꯅ ꯆꯩꯕꯗ ꯅꯪ ꯁꯥꯎꯕ ꯌꯥꯗꯦꯀꯣ꯫ ꯅꯪꯒꯤ ꯑꯁꯣꯏꯕꯗꯣ ꯁꯦꯝꯗꯣꯛꯅꯅꯕ, ꯐꯅꯅꯕ ꯉꯥꯡ ꯆꯩ ꯇꯧꯕꯅꯤꯀꯣ꯫" "ꯁꯥꯎꯗꯦꯗ꯫ ꯑꯗꯣ ꯑꯃꯨꯛ ꯑꯃꯨꯛꯇꯤ ꯌꯥꯝ ꯁꯥꯎꯅꯤꯡꯉꯤ꯫ ꯏꯃꯥꯗꯤ ꯑꯩꯕꯨ ꯌꯥꯝ ꯐꯨꯏ꯫ ꯄꯥꯕꯨꯡꯗꯤ ꯌꯥꯝ ꯐꯩ꯫ ꯑꯩꯉꯣꯟꯗ ꯅꯣꯡꯃꯇ ꯐꯨꯕꯤꯗꯤꯌꯦ꯫ ꯏꯃꯥꯗꯤ ꯑꯩꯅ ꯀꯩꯅꯣꯝ ꯁꯣꯏꯕꯒꯤꯁꯨ ꯑꯗꯨꯝ ꯁꯥꯎꯔꯒ ꯆꯩ꯫ ꯄꯥꯕꯨꯡꯗꯤ ꯋꯥ ꯇꯞꯅ ꯇꯞꯅ ꯍꯥꯏꯔꯒ ꯊꯦꯝꯃꯤ꯫ ꯑꯩꯈꯣꯏ ꯏꯃꯥꯁꯦ ꯌꯥꯝ ꯐꯠꯇꯦꯀꯣ꯫" "ꯍꯩꯃꯥ, ꯍꯩꯃꯥ, ꯃꯁꯤꯕꯨ ꯌꯦꯡꯉꯨꯅꯦꯍꯦ꯫ ꯅꯃꯥꯗꯅꯦ ꯑꯗꯨꯝꯅ ꯍꯥꯏꯕ ꯍꯧꯅꯗꯦꯀꯣ꯫ ꯃꯤꯅ ꯇꯥꯈ꯭ꯔꯒ ꯑꯃꯨꯛ ꯊꯛꯁꯤ ꯈꯥꯁꯤ ꯂꯩꯇꯦꯅ ꯍꯥꯏꯕꯤꯅꯤ꯫ ꯑꯗꯨꯒꯤ ꯁꯔꯨꯛꯅꯦ, ꯅꯃꯥꯗ ꯐꯖꯅ ꯍꯥꯏꯌꯨ, ꯅꯪꯅ ꯄꯥꯝꯕ ꯄꯥꯝꯗꯕꯗꯣ꯫ ꯈꯠꯅꯕꯗꯤ ꯃꯤꯅꯁꯨ ꯎꯁꯤꯠꯄꯤꯔꯣꯏꯗꯣ꯫" "ꯍꯣꯏ ꯄꯥꯕꯨꯡ, ꯑꯩ ꯃꯇꯨꯡꯗ ꯏꯃꯥꯅꯅꯦ ꯁꯥꯎꯗꯅꯕ ꯇꯧꯔꯒꯦ꯫ ꯑꯗꯣ ꯀꯌꯥꯝ ꯋꯥꯠꯂꯤꯒꯦꯕ ꯌꯧꯒꯗꯕꯗꯣ?" "ꯌꯧꯔꯅꯤꯗ, ꯂꯝꯕꯤꯁꯦ ꯌꯥꯝꯅ ꯁꯥꯡꯕ ꯃꯥꯟꯕꯅꯤ꯫ ꯅꯪꯗꯤ ꯉꯁꯤꯅ ꯑꯍꯥꯟꯕ ꯆꯠꯄꯁꯤꯗ ꯌꯥꯝꯅ ꯁꯥꯡꯅꯁꯨ ꯈꯜꯂꯤꯅꯦ꯫" ꯃꯄꯥ ꯃꯆꯥ ꯑꯅꯤꯗꯣ ꯋꯥꯔꯤ ꯁꯥꯟꯅ ꯁꯥꯟꯅꯗꯅ ꯂꯥꯛꯄꯅ ꯀꯩꯊꯦꯜꯁꯨ ꯌꯧꯁꯤꯜꯂꯛꯂꯦ꯫ ꯀꯩꯊꯦꯜ ꯍꯦꯛ ꯌꯧꯕꯒ ꯃꯄꯥ ꯃꯆꯥ ꯑꯅꯤ ꯑꯗꯣ ꯂꯥꯏ ꯐꯤꯗꯤꯕꯤ ꯌꯣꯟꯐꯝ ꯑꯃꯗ ꯆꯪꯂꯛꯏ꯫ ꯅꯤꯡꯊꯧ ꯂꯥꯛꯄ ꯎꯕꯗ ꯂꯩꯔꯝꯂꯤꯕ ꯃꯌꯥꯝ ꯑꯗꯣ ꯃꯀꯣꯛ ꯅꯣꯟꯗꯨꯅ ꯈꯨꯔꯨꯝꯖꯩ꯫ "ꯏꯃꯥ, ꯏꯃꯥ ꯃꯥꯟꯕꯤ, ꯑꯗꯨꯗ ꯂꯩꯔꯤꯕ ꯂꯥꯏ ꯐꯤꯗꯤꯕꯤꯗꯣ ꯑꯃꯨꯛꯇ ꯄꯤꯕꯤꯔꯛꯑꯣ꯫" "ꯏꯅꯤꯡꯊꯧ, ꯃꯁꯤꯒꯤ ꯈꯔ ꯆꯥꯎꯕꯁꯤꯔꯣ?" "ꯍꯣꯏ, ꯑꯗꯨꯒꯤ ꯈꯔ ꯆꯥꯎꯕꯗꯣ ꯑꯗꯨ ꯑꯣꯏꯅ ꯄꯤꯕꯤꯔꯛꯑꯣ꯫" ꯑꯍꯜ ꯑꯗꯨꯁꯨ ꯅꯤꯡꯊꯧ ꯑꯗꯨꯅ ꯍꯥꯏꯔꯤꯕ ꯂꯥꯏ ꯐꯤꯗꯤꯕꯤ ꯑꯗꯣ ꯄꯤꯔꯝꯃꯤ꯫ ꯁꯅꯥꯔꯩꯅ ꯃꯄꯥꯗꯒꯤ ꯂꯥꯏ ꯐꯤꯗꯤꯕꯤ ꯑꯗꯣ ꯂꯧꯔꯒ ꯌꯦꯡꯉꯤ꯫ "ꯄꯥꯕꯨꯡ, ꯁꯤꯒꯤ ꯂꯥꯏ ꯐꯤꯗꯤꯕꯤꯁꯤꯗꯤ ꯌꯥꯝ ꯐꯖꯩꯌꯦ꯫ ꯑꯅꯤ ꯑꯣꯏꯅ ꯂꯩꯈꯤꯁꯦ꯫ ꯏꯇꯥ ꯂꯥꯏꯖꯒꯤꯁꯨ ꯑꯃ ꯄꯤꯒꯦ꯫" "ꯍꯣꯏ, ꯍꯣꯏ, ꯂꯩꯔꯁꯤ꯫" ꯑꯍꯜꯗꯨꯗ ꯑꯃꯨꯛ ꯑꯣꯟꯁꯤꯜꯂꯤ꯫ "ꯏꯃꯥ, ꯂꯥꯏ ꯐꯤꯗꯤꯕꯤꯁꯦ ꯑꯅꯤ ꯑꯣꯏꯅ ꯂꯩꯔꯒꯦ꯫ ꯑꯃꯒ ꯄꯤꯕꯤꯔꯛꯂꯣ꯫" "ꯍꯣꯏ, ꯍꯣꯏ, ꯄꯤꯔꯛꯀꯦ, ꯄꯤꯔꯛꯀꯦ꯫" ꯑꯁꯤ ꯍꯥꯏꯗꯨꯅ ꯂꯥꯏ ꯐꯤꯗꯤꯕꯤ ꯑꯃꯒ ꯑꯃꯨꯛ ꯂꯧꯗꯨꯅ ꯄꯤꯔꯝꯃꯤ꯫ "ꯁꯅꯥ, ꯌꯥꯔꯗ꯭ꯔꯣ? ꯏꯆꯥꯕꯨ ꯑꯅꯤꯁꯤ ꯈꯛꯇꯅ? ꯑꯅꯤꯁꯤ ꯈꯛꯇ ꯑꯣꯏꯅ ꯂꯩꯌꯨ ꯍꯥꯏꯕ꯭ꯔꯣ? ꯑꯇꯩ ꯑꯇꯩ ꯀꯔꯤ ꯑꯄꯥꯝꯕ ꯌꯥꯎꯔꯤꯕꯒꯦ ꯌꯦꯡꯉꯨꯅꯦ ꯅꯪꯕꯣ꯫" "ꯄꯥꯕꯨꯡ, ꯌꯥꯔꯦꯗ, ꯁꯤ ꯈꯛꯇ ꯑꯣꯏꯅ ꯑꯗꯨꯝ ꯂꯩꯕꯤꯔꯣ, ꯑꯇꯩꯗꯤ ꯄꯥꯝꯗ꯭ꯔꯦꯕ꯫" "ꯐꯔꯦ, ꯐꯔꯦ꯫ ꯏꯃꯥ, ꯁꯦꯟ ꯀꯌꯥ ꯇꯥꯔꯒꯦ ꯑꯅꯤ ꯑꯁꯤꯒꯤ?" "ꯏꯅꯤꯡꯊꯧ, ꯂꯨꯄꯥ 10 ꯇꯥꯔꯦ ꯑꯅꯤ ꯑꯗꯨꯒꯤ ꯃꯃꯜꯗꯣ꯫" ꯅꯤꯡꯊꯧꯅ ꯁꯦꯟ ꯈꯔ ꯂꯧꯊꯣꯛꯂꯒ ꯑꯍꯜ ꯑꯗꯨꯗ ꯄꯤꯔꯝꯃꯤ꯫ ꯁꯦꯜ ꯑꯗꯣ ꯌꯥꯝꯕꯅꯤꯅ ꯑꯍꯜ ꯑꯗꯣ ꯅꯤꯡꯊꯧꯗ ꯑꯣꯟꯁꯤꯜꯂꯒ ꯋꯥ ꯍꯪꯂꯛꯏ꯫ "ꯏꯅꯤꯡꯊꯧ, ꯁꯦꯟꯁꯤꯗꯤ ꯌꯥꯝ ꯍꯦꯜꯂꯦ꯫ ꯑꯩꯅ ꯍꯥꯏꯕꯗꯤ ꯂꯨꯄꯥ 10 ꯈꯛꯇ ꯍꯥꯏꯕꯅꯤ꯫" "ꯏꯃꯥ, ꯑꯗꯨꯝ ꯑꯣꯏꯕꯤꯔꯣ꯫ ꯅꯆꯥꯅ ꯅꯨꯡꯁꯤꯗꯨꯅ ꯄꯤꯖꯕꯅꯤ꯫ ꯑꯔꯦꯝꯕ ꯁꯦꯜ ꯑꯗꯨꯅ ꯏꯃꯥꯒꯤ ꯑꯋꯥꯠ ꯑꯄꯥꯗꯣ ꯂꯩꯕꯤꯔꯣ꯫" ꯑꯍꯜ ꯑꯗꯣ ꯌꯥꯝꯅ ꯍꯔꯥꯎꯅ, "ꯏꯅꯤꯡꯊꯧ, ꯏꯅꯤꯡꯊꯧꯒꯤ ꯇꯧꯕꯤꯃꯜ ꯑꯁꯦ ꯅꯅꯥꯏꯅ ꯀꯩꯗꯧꯅꯨꯡꯗ ꯀꯥꯎꯖꯔꯣꯏ꯫ ꯃꯇꯝ ꯄꯨꯝꯕꯗ ꯑꯐꯕꯇ ꯑꯣꯏꯕꯤꯌꯨꯀꯣ꯫" ꯅꯤꯡꯊꯧ ꯑꯗꯣ ꯑꯍꯜ ꯑꯗꯨꯒꯤ ꯋꯥꯍꯩ ꯑꯗꯨꯗ ꯃꯣꯃꯣꯟ ꯇꯧꯖꯩ꯫ "ꯏꯃꯥ, ꯅꯆꯥꯃꯛꯅꯤ ꯈꯟꯕꯤꯌꯨ ꯑꯩꯕꯨ꯫ ꯅꯆꯥꯅ ꯏꯃꯥꯒꯤ ꯑꯉꯝꯕ ꯈꯔ ꯄꯥꯡꯖꯕꯅꯤ꯫" "ꯏꯅꯤꯡꯊꯧꯅ ꯄꯥꯡꯕꯤꯔꯤꯕꯁꯦ ꯑꯣꯟꯊꯣꯛꯅ ꯌꯥꯝꯃꯟꯈ꯭ꯔꯦ꯫ ꯃꯃꯥꯡꯗ ꯂꯥꯛꯄ ꯃꯇꯝꯗꯁꯨ ꯑꯗꯨꯝ ꯄꯤꯕꯤꯔꯝꯃꯤ, ꯉꯁꯤꯁꯨ ꯑꯃꯨꯛ ꯄꯤꯕꯤꯔꯔꯦꯗꯣ꯫" "ꯏꯃꯥ, ꯑꯩꯅ ꯅꯤꯡꯊꯧ ꯑꯣꯏꯗꯨꯅ ꯂꯩꯔꯤꯕ ꯑꯁꯦ ꯏꯃꯥꯍꯣꯏ ꯃꯌꯥꯝꯒꯤ ꯃꯄꯥꯟꯅ ꯅꯨꯡꯉꯥꯏꯅ ꯂꯩꯕꯅꯤ꯫ ꯅꯤꯡꯊꯧ ꯑꯣꯏꯔꯕꯁꯨ ꯄ꯭ꯔꯖꯥ ꯃꯌꯥꯝꯅꯕꯨ ꯄꯥꯝꯗ꯭ꯔꯕꯗꯤ ꯀꯔꯤ ꯀꯥꯟꯅꯒꯅꯤ? ꯑꯩꯒꯤꯁꯨ ꯃꯤꯒꯤꯁꯨ ꯁꯣꯏꯗꯅꯕ ꯃꯑꯣꯡꯗ ꯂꯣꯏꯅ ꯇꯧꯗꯣꯏꯅꯤ꯫ ꯅꯤꯡꯊꯧ ꯑꯣꯏꯔꯦ ꯍꯥꯏꯗꯅ ꯑꯩꯅ ꯉꯝꯃꯤ ꯃꯇꯥꯒꯨꯝ ꯇꯧꯕꯗꯤ ꯑꯩꯗꯤ ꯄꯥꯝꯖꯗꯦ꯫ ꯑꯗꯨꯒ ꯄ꯭ꯔꯖꯥ ꯃꯌꯥꯝꯒꯤ ꯑꯄꯥꯝ ꯄꯥꯝꯗ ꯃꯣꯠ ꯐꯣꯡꯗꯣꯛꯅꯍꯟꯗꯨꯅ ꯊꯕꯛ ꯄꯨꯝꯕꯁꯨ ꯇꯧꯒꯗꯧꯔꯤꯕꯅꯤ ꯏꯃꯥ꯫" "ꯏꯅꯤꯡꯊꯧꯒꯤ ꯋꯥꯈꯜꯂꯣꯟꯁꯦ ꯌꯥꯝꯅ ꯊꯥꯒꯠꯅꯤꯡꯉꯥꯏꯅꯤ꯫ ꯑꯇꯩ ꯂꯩꯕꯥꯛꯀꯤ ꯅꯤꯡꯊꯧꯗꯤꯅꯦ, ꯃꯁꯥ ꯃꯁꯥꯒꯤ ꯈꯟꯕꯗ ꯄ꯭ꯔꯖꯥꯒꯅꯦ ꯌꯦꯡꯁꯤꯟꯕ ꯁꯪꯗꯦ꯫ ꯑꯗꯨꯕꯨ ꯏꯅꯤꯡꯊꯧꯗꯤ ꯄ꯭ꯔꯖꯥ ꯃꯌꯥꯝꯒꯤ ꯈꯟꯕꯤꯗꯨꯅ ꯊꯕꯛ ꯇꯧꯕ ꯑꯁꯦ ꯌꯥꯝꯅ ꯄꯦꯟꯖꯔꯦ꯫ ꯑꯗꯣ ꯏꯃꯥ, ꯑꯩꯈꯣꯏ ꯑꯃꯨꯛ ꯊꯣꯛꯈ꯭ꯔꯒꯦ꯫ ꯏꯆꯥꯒꯤ ꯑꯇꯩ ꯑꯇꯩ ꯄꯣꯠ ꯈꯔꯁꯨ ꯑꯃꯨꯛ ꯂꯩꯔꯨꯈꯤꯒꯦ꯫" "ꯍꯣꯏ, ꯍꯣꯏ, ꯏꯃꯥꯁꯨꯅꯦ ꯁ꯭ꯋꯥꯏꯗ ꯑꯗꯨꯝ ꯂꯩꯍꯧꯔꯒꯦ꯫" "ꯍꯣꯏ ꯏꯃꯥ, ꯂꯩꯕꯤꯍꯧꯔꯣ꯫" ꯃꯄꯥ ꯃꯆꯥꯗꯣ ꯉꯥꯃꯣꯛ ꯌꯣꯟꯐꯝ ꯑꯃꯗ ꯑꯃꯨꯛ ꯂꯥꯛꯂꯦ꯫ ꯃꯈꯜ ꯁꯨꯅ ꯆꯥꯅ ꯊꯛꯅꯕ ꯂꯣꯏꯅ ꯌꯣꯜꯂꯤ꯫ ꯃꯗꯨ ꯎꯕꯗ ꯁꯅꯥꯔꯩꯗꯣ ꯃꯇꯤꯟ ꯌꯣꯠꯂꯤ꯫ "ꯄꯥꯕꯨꯡ, ꯇꯜ ꯑꯉꯥꯡꯕꯁꯦ ꯂꯩꯕꯤꯌꯨ ꯍꯥꯏꯕ꯫ ꯑꯁ, ꯌꯥꯝ ꯍꯥꯎꯗꯧꯕ ꯃꯥꯜꯂꯦ, ꯌꯥꯝ ꯆꯥꯅꯤꯡꯉꯦ꯫" "ꯍꯣꯏ, ꯍꯣꯏ, ꯂꯩꯊꯣꯛꯀꯦ꯫ ꯏꯆꯥꯒꯤꯅꯦ ꯇꯜ ꯑꯉꯥꯡꯕꯗꯣ꯫ ꯏꯕꯦꯝꯃ, ꯇꯜ ꯑꯉꯥꯡꯕꯗꯣ ꯈꯤꯇ ꯄꯤꯕꯤꯌꯨ꯫ ꯏꯅꯤꯡꯊꯧ, ꯅꯅꯥꯏꯅ ꯎꯖꯍꯧꯗ꯭ꯔꯦ, ꯋꯥꯔꯧꯕꯤꯅꯨꯀꯣ꯫ ꯅꯅꯥꯏꯅ ꯁꯣꯏꯈꯤꯕ ꯌꯥꯎꯔꯕꯁꯨ ꯉꯥꯛꯄꯤꯌꯨ꯫" "ꯅꯠꯇꯦ, ꯅꯠꯇꯦ, ꯑꯗꯨꯝꯅ ꯍꯥꯏꯕꯤꯒꯅꯨ꯫ ꯑꯩꯁꯨ ꯅꯈꯣꯏꯒ ꯆꯞ ꯃꯥꯟꯅꯩ꯫ ꯅꯤꯡꯊꯧ ꯑꯣꯏꯖꯩ ꯍꯥꯏꯕꯒꯤ ꯋꯥꯅꯤ꯫ ꯑꯩꯁꯨ ꯅꯈꯣꯏꯒꯨꯝꯕꯅꯤ꯫ ꯅꯪꯅ ꯀꯔꯤꯁꯨ ꯂꯥꯟꯕ ꯊꯕꯛ ꯇꯧꯈꯤꯕ ꯂꯩꯇꯦ꯫ ꯀꯗꯥꯏ, ꯀꯗꯥꯏ? ꯑꯩꯅ ꯍꯥꯏꯕꯗꯣ ꯄꯤꯔꯛꯑꯣ꯫" ꯅꯨꯄꯤ ꯑꯗꯨꯁꯨ ꯂꯥꯗ ꯇꯟ ꯈꯔ ꯍꯥꯞꯂꯒ ꯄꯤꯔꯛꯏ꯫ ꯅꯤꯡꯊꯧ ꯑꯗꯣ ꯃꯗꯨ ꯂꯧꯔꯒ ꯃꯆꯥꯗ ꯑꯃꯨꯛ ꯄꯤꯔꯝꯃꯤ꯫ "ꯁꯅꯥ, ꯑꯗꯨꯅ ꯌꯥꯔꯗ꯭ꯔꯣ? ꯑꯇꯩꯗꯤ ꯀꯔꯤ ꯆꯥꯅꯤꯡꯉꯤ? ꯊꯣꯏꯗꯤꯡ ꯀꯥꯡꯁꯨꯕꯤꯗꯨꯒ ꯂꯩꯔꯒꯦꯀꯣ꯫" ꯃꯄꯥꯅ ꯄꯤꯔꯛꯄ ꯇꯜ ꯑꯗꯣ ꯆꯥꯅ ꯆꯥꯅ ꯈꯨꯝꯃꯤ꯫ "ꯑꯇꯩꯗꯤ ꯂꯣꯏ ꯌꯥꯔꯦ꯫" "ꯏꯕꯦꯝꯃ, ꯊꯣꯏꯗꯤꯡ ꯀꯥꯡꯁꯨꯕꯤꯗꯣ ꯑꯗꯨ ꯈꯔꯒ ꯌꯣꯝꯁꯤꯜꯂꯨ꯫ ꯑꯗꯨꯒꯅꯦ, ꯍꯩꯉꯥꯟ ꯈꯔꯒꯁꯨ ꯌꯣꯝꯃꯨ꯫ ꯇꯟ ꯃꯈꯜ ꯁꯨꯅꯁꯨ ꯈꯔꯒ ꯍꯥꯞꯄꯨ꯫" "ꯐꯒꯅꯤ ꯏꯅꯤꯡꯊꯧ, ꯅꯅꯥꯏꯅ ꯐꯅꯕ ꯇꯧꯖꯔꯛꯂꯒꯦ꯫" ꯅꯤꯡꯊꯧꯅ ꯑꯄꯥꯝꯕ ꯄꯣꯠꯁꯤꯡ ꯑꯗꯣ ꯂꯣꯏꯅ ꯂꯥ ꯑꯃꯗ ꯌꯣꯝꯁꯤꯜꯂꯤ, ꯑꯗꯨꯒ ꯄꯤꯔꯛꯂꯦ꯫ "ꯏꯅꯤꯡꯊꯧ, ꯁꯤꯗ ꯂꯩꯖꯔꯦ꯫ ꯑꯇꯩꯗꯤ ꯀꯔꯤ ꯑꯄꯥꯝꯕ ꯌꯥꯎꯕꯤꯔꯤꯕꯒꯦ?" "ꯌꯥꯔꯦ, ꯌꯥꯔꯦ꯫ ꯑꯇꯩꯗꯤ ꯀꯩꯁꯨ ꯑꯄꯥꯝꯕ ꯌꯥꯎꯗ꯭ꯔꯦ꯫ ꯃꯌꯥꯝꯁꯤꯒꯤ ꯄꯨꯟꯅ ꯀꯌꯥꯕꯨ ꯇꯥꯔꯕꯒꯦ?" "ꯂꯨꯄꯥ 6 ꯇꯥꯔꯦ꯫" "ꯑꯣ, ꯁꯦ, ꯁꯦ, ꯂꯨꯄꯥ 10ꯅꯤ, ꯃꯁꯤ ꯂꯧꯔꯣ꯫" "ꯏꯅꯤꯡꯊꯧ, ꯌꯥꯝꯃꯜꯂꯦ꯫ ꯑꯩꯒꯤꯗꯤ ꯂꯨꯄꯥ 6 ꯈꯛꯇꯃꯛ ꯄꯤꯕꯤꯔꯝꯃꯣ꯫" "ꯌꯥꯔꯦ, ꯌꯥꯔꯦ꯫ ꯑꯔꯦꯝꯕ ꯑꯗꯨꯅꯅꯦ, ꯅꯆꯥꯁꯤꯡꯒꯤ ꯀꯩꯅꯣꯝꯃ ꯂꯩꯕꯤꯌꯨ꯫" ꯏꯅꯤꯡꯊꯧꯒꯤ ꯊꯧꯖꯥꯜꯁꯦ ꯀꯔꯤꯅꯅꯦ ꯊꯥꯒꯠꯄ ꯐꯣꯡꯗꯣꯛꯀꯗꯕꯅꯣ ꯈꯪꯗ꯭ꯔꯦ꯫ ꯏꯅꯤꯡꯊꯧꯅ ꯃꯐꯝ ꯑꯁꯤꯗ ꯄꯣꯠ ꯂꯩꯔꯕꯗꯤ ꯑꯌꯥꯝꯕ ꯃꯇꯝꯗ ꯁꯦꯜ ꯍꯦꯟꯅ ꯑꯗꯨꯝ ꯄꯤꯕꯤ꯫ ꯉꯁꯤꯁꯨ ꯑꯃꯨꯛ ꯄꯤꯕꯤꯔꯔꯦ꯫ "ꯑꯩꯅ ꯇꯧꯔꯤꯕ ꯑꯁꯦ ꯃꯌꯥꯝꯒꯤ ꯃꯇꯦꯡ ꯈꯔꯇ ꯑꯣꯏꯔꯕꯁꯨ ꯄꯥꯡꯖꯕꯅꯤ꯫ ꯃꯁꯤꯗ ꯂꯥꯟꯅ ꯂꯧꯕꯤꯒꯅꯨ, ꯑꯗꯨꯒ ꯊꯥꯒꯠꯄꯁꯨ ꯇꯧꯕꯤꯒꯅꯨ꯫ ꯄ꯭ꯔꯖꯥ ꯃꯌꯥꯝꯅ ꯋꯥꯅ ꯂꯩꯔꯒ ꯑꯩꯅ ꯅꯨꯡꯉꯥꯏꯅ ꯂꯩꯕ ꯍꯥꯏꯕ ꯑꯗꯣ ꯄꯥꯝꯖꯗꯦ꯫ ꯃꯌꯥꯝꯒꯤ ꯑꯋꯥꯠ ꯑꯄꯥ ꯌꯦꯡꯊꯣꯛ ꯌꯦꯡꯁꯤꯟ ꯇꯧꯔꯒ ꯄꯨꯟꯅ ꯍꯔꯥꯎ ꯍꯔꯥꯎ ꯍꯤꯡꯃꯤꯟꯅꯁꯤ꯫ ꯂꯩꯕꯥꯛ ꯑꯃꯗ ꯄꯨꯟꯅ ꯂꯩꯃꯤꯟꯅꯔꯒ ꯅꯤꯡꯊꯧ ꯑꯉꯝ ꯑꯊꯧ ꯀꯌꯥꯅ ꯅꯨꯡꯉꯥꯏꯅ ꯂꯩꯔꯒ ꯄ꯭ꯔꯖꯥ ꯃꯌꯥꯝꯅ ꯋꯥꯅ ꯂꯩꯕꯗꯣ ꯑꯩ ꯄꯥꯝꯗꯦ꯫ ꯅꯣꯡꯃ ꯐꯥꯗꯣꯛꯁꯨ ꯃꯌꯥꯝꯒꯤ ꯑꯋꯥꯠ ꯑꯄꯥ ꯌꯦꯡꯕ ꯑꯣꯏꯅ ꯀꯣꯏꯊꯣꯛꯂꯛꯀꯦ꯫ ꯑꯗꯨꯒ ꯄ꯭ꯔꯖꯥ ꯃꯌꯥꯝꯁꯨ ꯀꯣꯅꯨꯡꯗ ꯑꯄꯦꯟ ꯄꯦꯟꯗ ꯐꯣꯡꯗꯣꯛꯄ ꯂꯥꯛꯄꯤꯌꯨ꯫" "ꯏꯅꯤꯡꯊꯧ, ꯏꯅꯤꯡꯊꯧꯒꯤ ꯋꯥꯍꯩꯗꯨꯅ ꯑꯄꯦꯟꯕ ꯍꯥꯏꯕꯗꯨ ꯑꯣꯏꯖꯔꯦ꯫ ꯋꯥꯍꯩ ꯈꯛꯇ ꯐꯖꯕ ꯅꯠꯇꯅ ꯊꯕꯛꯅ ꯎꯠꯄꯤꯔꯛꯄ ꯌꯥꯝꯅ ꯅꯨꯡꯉꯥꯏꯖꯔꯦ꯫ ꯃꯇꯝ ꯄꯨꯝꯕꯗ ꯅꯨꯡꯉꯥꯏꯕꯇ ꯑꯣꯏꯕꯤꯌꯨ꯫" "ꯍꯣꯏ, ꯍꯣꯏ, ꯐꯔꯦ, ꯐꯔꯦ꯫ ꯑꯗꯨꯗꯤ ꯑꯩꯈꯣꯏꯁꯨ ꯑꯃꯨꯛ ꯍꯜꯂꯒꯦ꯫ ꯅꯪꯁꯨ ꯄꯣꯠꯁꯤꯠ ꯌꯥꯝꯅ ꯐꯕ ꯑꯣꯏꯖꯍꯧꯔꯣꯀꯣ꯫" "ꯑꯍꯣꯏ ꯏꯅꯤꯡꯊꯧ, ꯏꯅꯤꯡꯊꯧꯒꯤ ꯊꯧꯖꯥꯜ ꯑꯗꯨꯃꯛ ꯂꯦꯝꯅꯃꯛ ꯐꯪꯕ ꯑꯣꯏꯖꯒꯦ꯫" ꯃꯄꯥ ꯃꯆꯥ ꯑꯅꯤꯗꯣ ꯐꯤ ꯌꯣꯟꯐꯝ ꯑꯗꯣꯝꯗ ꯑꯃꯨꯛ ꯂꯥꯛꯂꯦ꯫ ꯐꯤ ꯌꯣꯜꯂꯤꯕ ꯑꯗꯣ ꯈꯔꯁꯨ ꯑꯍꯜ ꯑꯣꯏꯔꯦ꯫ ꯅꯤꯡꯊꯧ ꯍꯦꯛ ꯎꯕꯒ ꯍꯔꯥꯎ ꯍꯔꯥꯎꯅ ꯀꯧꯁꯤꯜꯂꯤ꯫ "ꯏꯅꯤꯡꯊꯧ, ꯂꯥꯛꯄꯤꯔꯦꯗꯅ꯫ ꯑꯩꯗꯤ ꯂꯥꯛꯂꯔꯣꯏꯗ꯭ꯔꯥ ꯍꯥꯏꯅ ꯈꯜꯂꯨꯔꯦ꯫ ꯀꯔꯤꯅ ꯁꯦꯕꯥ ꯇꯧꯒꯅꯤ? ꯁꯣꯝꯗ ꯑꯣꯏꯅ ꯐꯝꯕꯤꯌꯨ꯫" ꯁꯅꯥꯔꯩꯗ ꯑꯃꯨꯛ ꯌꯦꯡꯂꯒ, "ꯁꯤꯅ ꯔꯥꯖꯀꯨꯃꯥꯔꯤꯔꯥ?" "ꯍꯣꯏ, ꯏꯆꯥ ꯁꯅꯥꯅꯦ ꯑꯕꯣꯛ꯫ ꯅꯁꯨꯃꯛꯅꯤ, ꯑꯗꯨꯅ ꯔꯥꯖꯀꯨꯃꯥꯔꯤ ꯍꯥꯏꯅ ꯀꯧꯕꯤꯒꯅꯨ꯫ ꯑꯩꯕꯨꯁꯨ ꯅꯤꯡꯊꯧꯅꯤ ꯍꯥꯏꯅ ꯈꯟꯕꯤꯒꯅꯨ꯫ ꯑꯕꯣꯛꯀꯤ ꯅꯁꯨꯗꯨꯃꯛꯅꯤ ꯍꯥꯏꯅ ꯑꯗꯨꯃꯛ ꯈꯟꯕꯤꯌꯨ꯫" "ꯏꯅꯤꯡꯊꯧ, ꯏꯅꯤꯡꯊꯧꯒꯤ ꯋꯥꯍꯩꯁꯦ ꯇꯥꯕꯗ ꯑꯕꯣꯛꯇꯤ ꯄꯨꯛꯅꯤꯡ ꯌꯥꯝꯅ ꯅꯨꯡꯁꯤ꯫ ꯑꯩꯒꯤꯁꯨ ꯅꯪꯒꯨꯝꯕ ꯏꯁꯨ ꯑꯃ ꯂꯩꯔꯝꯃꯤ꯫ ꯑꯗꯨꯕꯨ ꯅꯣꯡꯗꯝꯕꯅ ꯀꯔꯤꯕꯨ ꯇꯝꯕꯤꯔꯤꯕꯅꯣ ꯈꯪꯗꯦ꯫ ꯏꯁꯨꯗꯣ ꯏꯐꯝꯗꯒꯤ ꯁꯦꯠꯇꯨꯅ ꯄꯨꯕꯤꯈ꯭ꯔꯦ꯫" "ꯑꯕꯣꯛ, ꯅꯨꯡꯉꯥꯏꯇꯕ ꯄꯨꯝꯕꯗꯣ ꯊꯥꯗꯣꯛꯄꯤꯔꯣ꯫ ꯑꯩꯁꯨ ꯅꯁꯨꯅꯤ꯫ ꯑꯕꯣꯛꯀꯤ ꯑꯋꯥ ꯅꯨꯡꯉꯥꯏ ꯈꯨꯗꯤꯡꯗ ꯅꯁꯨꯗ ꯂꯣꯏꯅ ꯍꯥꯏꯕꯤꯌꯨ꯫" "ꯏꯅꯤꯡꯊꯧ, ꯑꯩꯗꯤ ꯑꯋꯥꯕ ꯍꯥꯏꯕꯗꯣ ꯀꯔꯤꯅꯣ ꯈꯪꯗꯦꯗ꯫ ꯏꯅꯤꯡꯊꯧꯅ ꯑꯁꯨꯛ ꯅꯨꯡꯉꯥꯏꯅ ꯊꯝꯕꯤꯔꯤꯕ ꯑꯁꯤꯕꯨ ꯀꯔꯤꯒꯤ ꯋꯥꯗꯣꯏꯅꯣ? ꯑꯩꯒꯤ ꯑꯋꯥꯠ ꯑꯄꯥ ꯄꯨꯝꯕ ꯏꯅꯤꯡꯊꯧꯅ ꯂꯣꯏꯅ ꯌꯦꯡꯁꯤꯟꯕꯤꯗꯨꯅ ꯃꯇꯝ ꯑꯁꯨꯛ ꯁꯥꯡꯈ꯭ꯔꯕ ꯑꯁꯦ ꯂꯥꯛꯈꯤꯕꯅꯤ꯫ ꯏꯅꯤꯡꯊꯧ ꯂꯩꯔꯝꯗ꯭ꯔꯕꯗꯤ ꯑꯩ ꯑꯁꯦ ꯑꯁꯨꯝꯅꯁꯨ ꯀꯩꯁꯨ ꯂꯩꯕ ꯉꯝꯖꯔꯣꯏ꯫ ꯑꯩꯒꯤ ꯑꯋꯥ ꯄꯣꯊꯥꯕ ꯑꯣꯏꯅ ꯐꯤ ꯌꯣꯟꯗꯨꯅ ꯅꯣꯡꯃꯒꯤ ꯄꯨꯛꯆꯥꯛ ꯐꯪꯍꯟꯕꯤꯔꯤꯕ ꯑꯁꯤꯗꯒꯤ ꯍꯦꯟꯕ ꯀꯔꯤꯁꯨ ꯄꯥꯝꯖꯗ꯭ꯔꯦ꯫" "ꯑꯕꯣꯛ, ꯑꯋꯥꯕꯒꯤ ꯋꯥꯔꯤꯁꯦ ꯂꯣꯏꯁꯤꯜꯂꯁꯤ꯫ ꯑꯇꯣꯞꯄ ꯋꯥꯔꯤ ꯑꯣꯏꯅ ꯇꯧꯁꯤ꯫ ꯑꯩꯅ ꯑꯕꯣꯛꯇ ꯁꯅꯥꯒꯤ ꯐꯤ ꯈꯔ ꯇꯨꯕꯤꯌꯣꯅ ꯍꯥꯏꯔꯝꯕꯗꯨꯕꯨ ꯂꯣꯏꯔꯕ꯭ꯔꯥ ꯑꯕꯣꯛ?" "ꯂꯣꯏꯔꯦ, ꯂꯣꯏꯔꯦ꯫ ꯏꯁꯨꯒꯤꯅꯦ, ꯑꯩꯅ ꯈ꯭ꯋꯥꯏꯗꯒꯤ ꯐꯖꯕ ꯐꯤ ꯑꯃ ꯈꯜꯂꯒ ꯇꯨꯔꯕꯅꯤ꯫ ꯃꯤꯗꯅꯦ ꯑꯃꯨꯛ ꯍꯥꯏꯗ꯭ꯔꯕꯅꯤ꯫ ꯑꯩꯅ ꯑꯗꯨꯝ ꯍꯦꯛꯇ ꯇꯨꯔꯕꯅꯤ꯫" "ꯌꯥꯝ ꯅꯨꯡꯉꯥꯏꯖꯔꯦ ꯑꯕꯣꯛ꯫ ꯑꯕꯣꯛꯁꯨ ꯄꯪꯋꯥ ꯋꯥꯕꯤꯔ ꯃꯥꯜꯂꯦ꯫" "ꯋꯥꯗꯦꯗ, ꯏꯁꯨꯅ ꯇꯧꯕꯤꯕꯅꯅꯦ ꯌꯥꯝꯅ ꯍꯦꯜꯂꯤ꯫ ꯁꯦ ꯁꯦ, ꯁꯤꯗ ꯂꯩꯔꯦ, ꯄꯥꯝꯕ꯭ꯔꯥ ꯌꯦꯡꯉꯣ꯫" ꯁꯅꯥꯔꯩꯅ ꯑꯣꯏꯅ ꯂꯧꯁꯤꯜꯂꯤ, ꯑꯗꯨꯒ ꯐꯤꯗꯣ ꯑꯄꯥꯝ ꯄꯥꯝꯗ ꯌꯦꯡꯉꯤ꯫ "ꯑꯕꯣꯛ, ꯁꯤꯗꯤ ꯌꯥꯝꯅ ꯐꯖꯩꯌꯦ꯫ ꯑꯩꯗꯤ ꯌꯥꯝ ꯄꯥꯝꯖꯔꯦꯕꯣ꯫ ꯁꯤꯒꯤ ꯐꯅꯦꯛꯁꯤꯁꯨ ꯐꯖꯩꯌꯦ꯫ ꯐꯨꯔꯤꯠ ꯑꯉꯥꯡꯕꯁꯤꯁꯨ ꯂꯣꯏꯅ ꯐꯖꯩ꯫ ꯑꯩꯒꯤ ꯉꯥꯛꯇ꯭ꯔꯣ ꯁꯤꯒꯤ ꯃꯌꯥꯝꯁꯤꯕꯣ?" "ꯃꯥꯅꯦ, ꯃꯥꯅꯦ, ꯏꯁꯨꯒꯤ ꯉꯥꯛꯇꯅꯤ꯫ ꯄꯥꯝꯖꯔꯕꯔꯣ ꯂꯣꯏꯅ? ꯁꯦ ꯁꯦ, ꯁꯤꯒꯤ ꯐꯨꯔꯤꯠꯁꯤꯁꯨꯅꯦ ꯌꯦꯡꯉꯣ꯫ ꯑꯕꯣꯛꯅꯅꯦ ꯉꯔꯥꯡ ꯂꯣꯟꯕ ꯂꯣꯏꯁꯤꯜꯂꯕꯅꯤ꯫" ꯑꯍꯟꯗꯨꯅ ꯄꯤꯔꯛꯂꯤꯕ ꯐꯨꯔꯤꯠ ꯑꯗꯣ ꯂꯧꯁꯤꯜꯂꯤ, ꯑꯗꯨꯒ ꯌꯦꯡꯉꯤ꯫ "ꯑꯦ, ꯑꯕꯣꯛ, ꯁꯤꯗꯤ ꯌꯥꯝ ꯐꯖꯩꯌꯦ꯫ ꯏꯇꯥꯒꯤ ꯑꯃꯒ ꯂꯣꯟꯕꯤꯌꯨꯀꯣ꯫ ꯑꯩꯒꯤ ꯈꯛꯇ ꯄꯨꯔꯒ ꯆꯠꯂꯗꯤꯅꯦ, ꯏꯇꯥꯅ ꯅꯨꯡꯉꯥꯏꯔꯣꯏꯌꯦ ꯍꯣꯔꯦꯟ꯫" "ꯀꯅꯥꯅꯣꯅꯦ ꯏꯁꯨꯅ ꯏꯇꯥ ꯍꯥꯏꯗꯨꯕꯣ? ꯀꯩ ꯃꯃꯤꯡ ꯀꯧꯒꯦ?" "ꯑꯗꯨꯕꯨꯔꯣ, ꯏꯇꯥ ꯂꯥꯏꯖꯥ, ꯀꯣꯅꯨꯡꯒꯤꯅꯦ ꯃꯟꯇ꯭ꯔꯤꯒꯤ ꯃꯆꯥꯅꯤ꯫ ꯏꯇꯥꯗꯤ ꯌꯥꯝ ꯐꯩ꯫ ꯃꯥꯅ ꯄꯣꯠ ꯂꯩꯔꯛꯄꯗꯁꯨ ꯑꯩꯒꯤ ꯁꯔꯨꯛ ꯑꯗꯨꯝ ꯌꯥꯎꯔꯛꯏ꯫ ꯑꯗꯨꯅ ꯑꯩꯁꯨ ꯃꯥꯒꯤ ꯐꯨꯔꯤꯠ ꯂꯩꯔꯒꯅꯦ ꯆꯠꯈꯤꯌꯦ꯫" "ꯍꯣꯏ, ꯍꯣꯏ, ꯏꯁꯨꯅ ꯍꯥꯏꯕ ꯅꯇꯥꯗꯣ ꯑꯗꯨꯒꯤꯁꯨꯅꯦ ꯑꯃ ꯍꯦꯛ ꯂꯣꯜꯂꯒ ꯂꯣꯏꯔꯦꯗꯅ꯫ ꯉꯥꯏꯈꯣ, ꯉꯥꯏꯈꯣ, ꯑꯕꯣꯛꯅ ꯍꯥꯟꯅ ꯑꯃ ꯂꯣꯟꯈꯤꯕ ꯂꯩꯕꯅꯤ, ꯃꯗꯣ ꯑꯃꯨꯛꯇ ꯊꯤꯈꯤꯒꯦ꯫" ꯑꯁꯤ ꯍꯥꯏꯅ ꯍꯧꯒꯠꯂꯒ ꯌꯦꯡꯉꯤ꯫ ꯐꯅ ꯀꯨꯏꯅ ꯊꯤꯔꯕ ꯃꯇꯨꯡ ꯐꯤ ꯃꯌꯥꯝ ꯑꯃ ꯊꯝꯕ ꯃꯔꯛ ꯑꯗꯨꯗꯒꯤ ꯐꯨꯔꯤꯠ ꯑꯔꯣꯟꯕ ꯑꯃ ꯄꯨꯊꯣꯔꯛꯂꯤ꯫ ꯃꯗꯨ ꯎꯕꯗ ꯁꯅꯥꯔꯩꯗꯣ ꯍꯔꯥꯎꯕ ꯐꯥꯎꯔꯝꯃꯤ꯫ "ꯁꯦ ꯁꯦ, ꯌꯦꯡꯉꯣ, ꯏꯁꯨꯅ ꯄꯥꯝꯗ꯭ꯔꯕꯗꯤꯅꯦ ꯍꯦꯛ ꯊꯅꯝꯃꯨ꯫ ꯐꯖꯕ ꯑꯃ ꯑꯣꯏꯅꯅꯦ ꯂꯣꯜꯂꯒ ꯂꯣꯏꯔꯦꯗꯅ꯫ ꯑꯗꯣ ꯏꯁꯨꯅꯕꯨ ꯄꯥꯝꯂꯕꯗꯤꯅꯦ ꯍꯦꯛꯇ ꯄꯨꯈꯣ꯫" ꯁꯅꯥꯔꯩꯁꯨ ꯐꯨꯔꯤꯠꯇꯨ ꯂꯧꯁꯤꯜꯂꯤ, ꯑꯗꯨꯒ ꯍꯔꯥꯎ ꯍꯔꯥꯎ ꯍꯥꯏꯔꯛꯂꯝꯃꯤ, "ꯑꯕꯣꯛ, ꯁꯤꯗꯤ ꯌꯥꯝ ꯐꯖꯩꯌꯦ꯫ ꯏꯇꯥꯗ ꯂꯤꯠꯄꯗꯅꯦ ꯌꯥꯝꯅ ꯄꯛꯆꯔꯅꯤꯕꯣ꯫ ꯑꯇꯣꯞꯄ ꯂꯣꯟꯗ꯭ꯔꯕꯁꯨ ꯌꯥꯔꯅꯤꯌꯦ꯫ ꯁꯤ ꯑꯗꯨꯝ ꯄꯨꯔꯒꯦ, ꯑꯕꯣꯛ꯫" "ꯍꯣꯏ, ꯍꯣꯏ, ꯏꯁꯨꯅ ꯄꯥꯝꯃꯗꯤꯅꯦ ꯌꯥꯔꯦ꯫" ꯅꯤꯡꯊꯧꯗ ꯑꯃꯨꯛ ꯑꯣꯟꯁꯤꯟꯗꯨꯅ ꯍꯥꯏꯔꯛꯏ, "ꯏꯅꯤꯡꯊꯧ, ꯆꯥꯅꯅꯕ ꯈꯔ ꯁꯦꯝꯖꯔꯛꯀꯦ꯫ ꯃꯃꯥꯡꯗ ꯂꯥꯛꯄꯗꯁꯨ ꯀꯩꯁꯨ ꯆꯥꯁꯤ ꯌꯥꯈꯤꯗꯦ꯫ ꯉꯁꯤꯗꯤ ꯈꯔ ꯆꯥꯅꯕ ꯇꯧꯁꯤ꯫ ꯑꯩ ꯑꯃꯨꯛꯇ ꯂꯩꯖꯔꯨꯈꯤꯒꯦ꯫" "ꯏꯃꯥ, ꯌꯥꯔꯅꯤ, ꯇꯧꯕꯤꯔꯨꯔꯅꯨꯗ꯫ ꯏꯃꯥ ꯋꯥꯅꯕꯅꯦ, ꯑꯗꯨꯒꯤ ꯁꯔꯨꯛ ꯏꯁꯤꯡ ꯑꯣꯏꯅ ꯈꯔ ꯊꯛꯈꯤꯒꯦ꯫ ꯑꯩꯈꯣꯏꯁꯨ ꯍꯟꯕꯗ ꯑꯃꯨꯛ ꯊꯦꯡꯈꯤꯅꯤ꯫ ꯅꯣꯡꯃ ꯂꯥꯛꯂꯒ ꯄꯨꯟꯅ ꯆꯥꯛꯂꯦꯟ ꯑꯆꯧꯕ ꯑꯃ ꯁꯤꯜꯂꯒ ꯆꯥꯁꯦ, ꯏꯃꯥ꯫" "ꯑꯩꯅꯗꯤ ꯌꯥꯝꯅ ꯄꯤꯖꯅꯤꯡꯕꯅꯤ꯫ ꯏꯅꯤꯡꯊꯧ ꯍꯣꯏꯅꯅꯦ ꯍꯟꯕ ꯊꯦꯡꯗꯧꯔꯦ ꯍꯥꯏꯕꯅꯤꯅꯅꯦ, ꯅꯣꯡꯃ ꯑꯌꯨꯛ ꯑꯉꯟꯕꯗ ꯑꯣꯏꯅ ꯂꯥꯛꯑꯒ ꯆꯥꯔꯁꯤꯀꯣ꯫" "ꯍꯣꯏ ꯏꯃꯥ, ꯑꯗꯨꯃꯥꯏꯅ ꯇꯧꯔꯁꯤ꯫ ꯃꯇꯝꯁꯦ ꯐꯅ ꯊꯦꯡꯂꯦ꯫" ꯑꯍꯜ ꯑꯗꯨꯅ ꯅꯤꯡꯊꯧꯅ ꯊꯛꯅꯕꯅꯤ ꯍꯥꯏꯗꯨꯅ ꯏꯁꯤꯡ ꯈꯔ ꯄꯨꯊꯣꯛꯂꯒ ꯄꯤꯔꯝꯃꯤ꯫ ꯅꯤꯡꯊꯧꯗꯨꯁꯨ ꯏꯁꯤꯡ ꯈꯔ ꯊꯛꯂꯒ ꯋꯥ ꯉꯥꯡꯉꯤ꯫ "ꯏꯃꯥ, ꯐꯤꯔꯣꯜꯁꯤꯡꯁꯤꯅ ꯁꯦꯟ ꯀꯌꯥꯅꯣ? ꯄꯨꯟꯅ ꯍꯥꯏꯕꯤꯔꯛꯂꯣ꯫" "ꯏꯅꯤꯡꯊꯧ, ꯃꯁꯤꯒꯤꯗꯤ ꯁꯦꯟ ꯄꯤꯕꯤꯔꯛꯂꯅꯨ꯫ ꯏꯁꯨꯒꯤ ꯑꯩꯅꯅꯦ ꯈꯨꯗꯣꯜ ꯑꯣꯏꯅ ꯄꯤꯔꯕꯅꯤ꯫" "ꯅꯨꯡꯉꯥꯏꯇꯦꯗ ꯏꯃꯥ, ꯁꯦꯜ ꯑꯣꯏꯅ ꯂꯧꯗ꯭ꯔꯕꯁꯨ ꯈꯔꯗꯤ ꯄꯤꯖꯔꯝꯒꯦ, ꯏꯃꯥꯅ ꯑꯗꯨꯛ ꯋꯥꯅ ꯂꯣꯜꯂꯒ꯫" ꯑꯁꯤ ꯍꯥꯏꯗꯨꯅ ꯁꯦꯟ ꯃꯌꯦꯛ ꯈꯔ ꯂꯧꯊꯣꯛꯇꯨꯅ ꯑꯍꯜꯗꯨꯗ ꯄꯤꯁꯤꯜꯂꯤ꯫ "ꯏꯅꯤꯡꯊꯧ, ꯑꯗꯣꯝꯅ ꯇꯧꯕꯤꯅꯨ꯫ ꯇꯣꯜꯂꯕꯤ ꯑꯩꯒꯤꯗꯃꯛꯇꯗꯤ ꯏꯅꯤꯡꯊꯧꯅ ꯍꯧꯕꯗꯒꯤꯅ ꯉꯁꯤ ꯐꯥꯎꯕ ꯑꯁꯦ ꯌꯦꯡꯁꯤꯟꯕꯤꯗꯨꯅ ꯂꯥꯛꯄꯅꯤ꯫ ꯉꯁꯤꯒꯤ ꯑꯣꯏꯅꯗꯤ ꯁꯦꯜ ꯑꯃꯠꯇ ꯂꯧꯖꯔꯔꯣꯏ꯫ ꯑꯩꯅ ꯍꯥꯏꯖꯔꯤꯕ ꯑꯁꯦ ꯑꯃꯨꯛꯇꯗꯤ ꯌꯥꯕꯤꯌꯨ꯫ ꯃꯊꯪ ꯂꯩꯕꯗ ꯑꯣꯏꯅ ꯁꯦꯜ ꯂꯧꯖꯒꯦ꯫" ꯑꯍꯜ ꯑꯗꯨꯅ ꯑꯗꯨꯛ ꯐꯖꯅ ꯍꯥꯏꯔꯕ ꯑꯗꯨꯗꯗꯤ ꯅꯤꯡꯊꯧ ꯑꯗꯨꯁꯨ ꯌꯥꯗꯕ ꯉꯝꯗ꯭ꯔꯦ꯫ "ꯍꯣꯏ ꯏꯃꯥ" ꯍꯥꯏꯗꯨꯅ ꯌꯥꯔꯦ꯫ ꯑꯍꯜ ꯑꯗꯨꯁꯨ ꯌꯥꯝꯅ ꯍꯔꯥꯎꯖꯩ꯫ ꯁꯅꯥꯔꯩꯅ ꯄꯨꯒꯗꯕ ꯄꯣꯠꯂꯝ ꯂꯣꯏꯅ ꯅꯤꯡꯊꯤꯅ ꯌꯣꯝꯁꯤꯟꯕꯤꯗꯨꯅ ꯄꯤꯕꯤꯔꯦ꯫ ꯁꯅꯥꯔꯩꯁꯨ ꯍꯔꯥꯎ ꯍꯔꯥꯎ ꯄꯤꯔꯛꯂꯤꯕ ꯑꯗꯨ ꯂꯧꯁꯤꯜꯂꯤ꯫ "ꯑꯕꯣꯛ, ꯃꯊꯪ ꯂꯥꯛꯄꯗ ꯏꯇꯥꯒ ꯄꯨꯟꯅ ꯑꯃꯨꯛ ꯂꯥꯛꯀꯦꯀꯣ꯫ ꯉꯁꯤꯒꯤꯗꯤ ꯍꯜꯂꯒꯦ꯫" "ꯍꯣꯏ, ꯍꯣꯏ, ꯃꯊꯪ ꯂꯥꯛꯄꯗ ꯏꯁꯨ ꯑꯅꯤꯒꯤꯅꯦ ꯉꯥꯃꯨꯛ ꯂꯩꯗꯨꯅ ꯊꯅꯝꯒꯦ꯫" "ꯑꯗꯣ ꯏꯃꯥ, ꯑꯩꯈꯣꯏꯁꯨ ꯑꯃꯨꯛ ꯍꯟꯈ꯭ꯔꯒꯦ꯫" "ꯍꯣꯏ, ꯍꯣꯏ, ꯑꯩꯅꯦ ꯑꯁ꯭ꯋꯥꯏ ꯐꯥꯎꯕ ꯊꯤꯟꯗꯣꯛꯆꯒꯦ꯫" "ꯌꯥꯔꯅꯤꯗ ꯏꯃꯥ, ꯏꯃꯥ ꯋꯥꯅꯕꯅꯤ꯫ ꯑꯗꯨꯒꯤ ꯁꯔꯨꯛ ꯁꯤꯗꯅꯦ ꯐꯝꯗꯨꯅ ꯅꯨꯡꯉꯥꯏꯅ ꯄꯣꯊꯥꯕꯤꯍꯧꯔꯣ꯫" "ꯌꯥꯔꯗ꯭ꯔꯅꯦ ꯅꯣꯏꯕꯣ?" "ꯌꯥꯔꯦ ꯏꯃꯥ, ꯑꯩꯈꯣꯏ ꯆꯠꯂꯦꯀꯣ꯫" ꯑꯍꯜꯗꯨꯒꯤ ꯃꯅꯥꯛꯇꯒꯤ ꯃꯄꯥ ꯃꯆꯥ ꯑꯅꯤꯗꯣ ꯊꯣꯛꯂꯛꯂꯤ꯫ ꯁꯒꯣꯜ ꯊꯧꯕ ꯅꯨꯄꯥ ꯑꯗꯨꯁꯨ ꯊꯧꯕ ꯍꯧꯗꯨꯅ ꯄꯨꯟꯅ ꯀꯣꯅꯨꯡ ꯇꯝꯅ ꯂꯥꯛꯂꯤ꯫ ꯁꯅꯥꯔꯩꯁꯨ ꯃꯄꯥꯗ ꯑꯣꯟꯁꯤꯟꯗꯨꯅ ꯋꯥ ꯍꯥꯏꯔꯛꯂꯝꯃꯤ꯫ "ꯄꯥꯕꯨꯡ, ꯍꯧꯖꯤꯛꯀꯤ ꯑꯕꯣꯛꯇꯣ ꯃꯕꯨꯛ ꯌꯥꯝ ꯐꯩꯀꯣ꯫ ꯃꯊꯪ ꯆꯠꯄꯗ ꯑꯕꯣꯛꯀꯤ ꯆꯥꯅꯕ ꯃꯌꯥꯝ ꯑꯃ ꯄꯨꯔꯒ ꯆꯠꯁꯤꯀꯣ꯫" "ꯍꯣꯏꯅꯦ, ꯄꯨꯔꯒ ꯂꯣꯏꯔꯦꯗꯅ꯫ ꯏꯆꯥꯅ ꯍꯥꯏꯕꯕꯨ ꯀꯔꯤꯒꯤ ꯌꯥꯔꯣꯏꯗꯧꯔꯤꯕꯅꯣ? ꯅꯪꯕꯨ ꯐꯤ ꯃꯌꯥꯝꯗꯣ ꯂꯣꯏꯅ ꯄꯥꯝꯂꯕ꯭ꯔꯅꯦ?" "ꯄꯥꯝꯖꯔꯦ꯫ ꯌꯥꯝꯅꯁꯨ ꯐꯖꯩ꯫ ꯏꯇꯥꯁꯨ ꯁꯤ ꯎꯕꯗꯅꯦ ꯌꯥꯝꯅ ꯍꯔꯥꯎꯔꯅꯤ꯫" "ꯅꯪꯒꯤ ꯅꯇꯥ ꯂꯥꯏꯖꯗꯨꯕꯨ ꯀꯌꯥꯝ ꯅꯨꯡꯁꯤꯒꯦꯅꯦ?" "ꯌꯥꯝ ꯅꯨꯡꯁꯤ꯫ ꯏꯇꯥꯗꯤꯅꯦ ꯑꯩꯅ ꯍꯥꯏꯕ ꯂꯣꯏꯅ ꯌꯥꯏ꯫ ꯑꯗꯣ ꯄꯥꯕꯨꯡ, ꯍꯌꯦꯡꯅꯦ ꯍꯤꯌꯥꯡ ꯇꯥꯟꯅꯕꯗꯣ ꯑꯩꯁꯨ ꯌꯦꯡꯕ ꯆꯠꯀꯦ꯫ ꯈꯔ ꯄꯨꯕꯤꯌꯨꯀꯣ꯫ ꯏꯃꯥꯁꯤꯗ ꯍꯥꯏꯕꯗꯤ ꯆꯩꯔꯛꯀꯅꯤ꯫ ꯃꯤꯒꯤ ꯃꯃꯥꯗꯤ ꯃꯆꯥꯅ ꯍꯥꯏꯕ ꯂꯣꯏ ꯌꯥꯏ꯫ ꯑꯩꯒꯤ ꯏꯃꯥꯁꯤꯗꯤ ꯃꯕꯨꯛ ꯌꯥꯝꯅ ꯐꯠꯇꯤꯌꯦ꯫ ꯑꯩꯅ ꯀꯣꯏꯕ ꯆꯠꯀꯦ ꯍꯥꯏꯔꯁꯨ ꯌꯥꯗꯦ꯫" ꯃꯆꯥꯅ ꯁꯨꯛꯂꯒ ꯍꯥꯏꯔꯛꯂꯤꯕ ꯋꯥꯗꯨ ꯇꯥꯕꯗ ꯃꯄꯥꯗꯨ ꯅꯣꯛꯂꯝꯃꯤ꯫ ꯅꯣꯛꯅ ꯅꯣꯛꯅ ꯃꯆꯥꯗ ꯑꯣꯟꯁꯤꯟꯗꯨꯅ ꯋꯥ ꯈꯔꯁꯨ ꯍꯥꯏꯔꯛꯂꯝꯃꯤ꯫ "ꯏꯄꯥꯒꯤ ꯁꯅꯥ, ꯀꯔꯤꯅꯣꯅꯦ ꯅꯪꯅ ꯍꯥꯏꯔꯤꯕ ꯋꯥꯗꯨꯕꯣ? ꯅꯃꯥꯁꯤꯕꯨ ꯌꯥꯝꯅ ꯐꯠꯇ꯭ꯔꯕ꯭ꯔꯥꯅꯦ ꯅꯪꯅ ꯍꯥꯏꯔꯤꯕꯗꯨꯕꯣ?" "ꯐꯠꯇꯦ꯫ ꯏꯇꯥꯒꯤ ꯃꯃꯥꯗꯤꯅꯦ ꯏꯇꯥꯅ ꯍꯥꯏꯕ ꯂꯣꯏꯅ ꯌꯥꯏ꯫" "ꯍꯥꯏ ꯍꯥꯏ, ꯑꯗꯨꯝꯅꯅꯦ ꯅꯃꯥꯗ ꯍꯥꯏꯕ ꯍꯧꯅꯗꯦꯃꯤ ꯅꯪꯕꯣ꯫ ꯅꯃꯥꯅꯅꯦ ꯅꯪꯕꯨ ꯐꯍꯟꯅꯤꯡꯕꯒꯤ ꯑꯗꯨꯛ ꯍꯥꯏꯕꯅꯤ꯫ ꯅꯪꯅ ꯑꯉꯥꯡ ꯑꯣꯏꯕꯒꯤ ꯅꯨꯡꯒꯤ ꯑꯣꯏꯕ ꯋꯥ ꯈꯪꯗꯕꯅꯤ꯫ ꯃꯇꯨꯡꯗꯅꯦ ꯅꯃꯥꯁꯤꯗ ꯁꯥꯎꯔꯒ ꯑꯗꯨꯝꯅꯅꯦ ꯋꯥ ꯍꯥꯏꯕꯗꯣ ꯌꯥꯗꯦꯀꯣ꯫ ꯄꯥꯕꯨꯡ ꯋꯥ ꯍꯥꯏꯒꯦ, ꯃꯨꯟꯅ ꯇꯥꯎ꯫ ꯃꯃꯥ ꯃꯄꯥ ꯑꯣꯏꯕꯁꯤꯡꯅ ꯃꯆꯥꯁꯤꯡꯕꯨ ꯐꯍꯟꯅꯤꯡꯕꯒꯤꯅꯦ ꯑꯗꯨꯛ ꯉꯥꯡ ꯆꯩꯕꯅꯤ꯫ ꯃꯆꯥ ꯑꯣꯏꯕꯁꯤꯡꯅꯗꯤ ꯃꯈꯣꯏꯕꯨꯅꯦ ꯉꯥꯡ ꯆꯩ ꯇꯧꯔꯤꯕꯅꯤ ꯍꯥꯏꯗꯨꯅ ꯑꯗꯨꯃꯛ ꯁꯥꯎꯏ꯫ ꯑꯗꯨꯕꯨ ꯅꯈꯣꯏꯁꯨ ꯍꯌꯦꯡ ꯇꯨꯡꯗ ꯈꯪꯂꯛꯈꯤꯅꯤ, ꯃꯄꯥ ꯃꯃꯥ ꯑꯣꯏꯕꯁꯤꯡꯅ ꯃꯆꯥꯁꯤꯡꯒꯤꯗꯃꯛꯇ ꯀꯌꯥꯝ ꯋꯥꯖꯕꯒꯦ ꯍꯥꯏꯕꯗꯣ꯫" ꯃꯄꯥꯕꯨꯡꯅ ꯍꯥꯏꯔꯤꯕ ꯋꯥꯗꯣ ꯇꯥꯕꯗ ꯁꯅꯥꯔꯩꯗꯣ ꯇꯨꯃꯤꯟꯅ ꯂꯩꯈ꯭ꯔꯦ꯫ ꯑꯉꯥꯡ ꯑꯣꯏꯖꯔꯕꯁꯨ ꯃꯄꯥ ꯅꯤꯡꯊꯧꯅꯕꯨ ꯋꯥ ꯑꯃ ꯍꯥꯏꯈ꯭ꯔꯕꯗꯤ ꯋꯥꯈꯜ ꯇꯥꯏ꯫ ꯑꯁꯨꯝ ꯂꯥꯛꯄꯅ ꯀꯣꯅꯨꯡꯁꯨ ꯌꯧꯔꯦ꯫ ꯃꯄꯥ ꯃꯆꯥ ꯄꯨꯟꯅ ꯆꯪꯃꯤꯟꯅꯔꯛꯄꯗꯨ ꯎꯕꯗ ꯂꯩꯃꯗꯣ ꯃꯆꯥꯗꯣ ꯑꯣꯟꯁꯤꯟꯗꯨꯅ ꯋꯥ ꯍꯪꯉꯤ꯫ "ꯁꯅꯥ, ꯅꯪꯕꯨ ꯀꯔꯤ ꯀꯔꯤ ꯂꯩꯔꯛꯑꯒꯦ?" "ꯌꯥꯝꯅ ꯂꯩꯔꯛꯑꯦ꯫ ꯏꯇꯥ ꯂꯥꯏꯖꯒꯤꯁꯨꯅꯦ ꯂꯩꯔꯛꯑꯦ꯫ ꯑꯗꯣ ꯏꯃꯥꯁꯤ ꯑꯕꯣꯛ ꯑꯃ ꯊꯦꯡꯅꯩꯌꯦ꯫ ꯃꯉꯣꯟꯗꯒꯤꯅꯦ ꯂꯣꯏꯅ ꯄꯨꯔꯛꯄꯅꯦ ꯐꯤ ꯃꯌꯥꯝꯁꯦ꯫ ꯄꯥꯕꯨꯡꯅꯅꯦ ꯁꯦꯟ ꯄꯤꯕꯗꯁꯨ ꯂꯧ ꯌꯥꯗꯦ꯫ ꯃꯊꯪ ꯆꯠꯄꯗ ꯑꯕꯣꯛꯀꯤ ꯉꯥꯃꯣꯛ ꯃꯌꯥꯝ ꯑꯃ ꯂꯩꯔꯒ ꯄꯨꯁꯤꯀꯣ꯫" ꯋꯥ ꯈꯔꯁꯦ ꯍꯥꯏꯔꯝꯂꯕ ꯃꯇꯨꯡ ꯐꯤ ꯃꯌꯥꯝꯗꯣ ꯂꯧꯊꯣꯛꯂꯒ ꯃꯃꯥꯗ ꯎꯠꯂꯤ꯫ "ꯇꯨ, ꯌꯦꯡꯉꯣ, ꯁꯤ ꯐꯖꯗ꯭ꯔꯥ? ꯁꯤꯅ ꯑꯩꯒꯤ ꯑꯣꯏꯗꯣꯏꯅꯦ, ꯑꯗꯨꯒ ꯑꯃꯁꯤꯅ ꯏꯇꯥꯗ ꯄꯤꯗꯣꯏꯅꯦ꯫" ꯃꯆꯥꯅ ꯎꯠꯂꯤꯕ ꯐꯤꯗꯨ ꯌꯦꯡꯂꯒ ꯂꯩꯃꯁꯨ ꯃꯃꯣꯟ ꯇꯧꯅ ꯃꯆꯥꯗ ꯌꯦꯡꯉꯤ꯫ "ꯍꯩꯃꯥ, ꯐꯖꯩꯅꯦ꯫ ꯏꯆꯥꯒꯤ ꯐꯤꯁꯤꯗꯤ ꯅꯇꯥꯒꯤꯅ ꯀꯔꯝꯕ ꯑꯣꯏꯍꯟꯗꯣꯏꯅꯣ?" "ꯇꯨ, ꯁꯤꯒꯤ ꯑꯃꯨꯕꯁꯦ, ꯁꯤꯅ ꯑꯩꯒꯤ, ꯑꯉꯧꯕꯁꯤꯅ ꯏꯇꯥꯒꯤ ꯑꯣꯏꯍꯟꯗꯣꯏꯅꯦ꯫ ꯍꯣꯔꯦꯟ ꯏꯇꯥ ꯂꯥꯛꯑꯒꯅꯦ ꯄꯤꯗꯣꯏꯅꯦ꯫" "ꯌꯥꯔꯦ, ꯌꯥꯔꯦ, ꯅꯪꯒꯤ ꯀꯥꯗꯅꯦ ꯆꯪꯖꯔꯣ꯫ ꯅꯄꯥꯕꯨꯡꯒꯅꯦ ꯋꯥꯔꯤ ꯑꯃꯨꯛꯇ ꯁꯥꯟꯅꯒꯦ ꯏꯃꯥꯁꯤꯁꯦ꯫" "ꯍꯣꯏ꯫" ꯑꯁꯤ ꯍꯥꯏꯔꯝꯂꯒ ꯁꯅꯥꯔꯩ ꯃꯥꯒꯤ ꯀꯥꯗ ꯆꯪꯈ꯭ꯔꯦ꯫ ꯃꯆꯥꯅ ꯍꯔꯥꯎ ꯍꯔꯥꯎ ꯆꯪꯈꯤꯕꯗꯣ ꯃꯄꯥ ꯃꯃꯥ ꯑꯣꯏꯕ ꯑꯅꯤ ꯑꯗꯨꯅ ꯅꯨꯡꯁꯤꯅ ꯌꯦꯡꯖꯩ꯫ "ꯁꯤꯖꯥ, ꯅꯆꯥ ꯁꯅꯥꯁꯦ ꯅꯨꯡꯁꯤꯗ꯭ꯔꯥ? ꯃꯥꯅꯗꯤ ꯄꯤꯛꯂꯤꯕ ꯑꯣꯏꯕꯅꯤꯅ ꯑꯩꯈꯣꯏꯅ ꯃꯥꯕꯨ ꯐꯅꯕ ꯈꯔ ꯆꯩ ꯉꯥꯡ ꯇꯧꯕꯗ ꯁꯥꯎꯗꯨꯅ ꯋꯥꯔꯧ ꯄꯨꯂꯧꯁꯨ ꯈꯔ ꯇꯧꯔꯦ꯫ ꯑꯗꯣ ꯑꯩ ꯋꯥ ꯑꯃ ꯍꯥꯏꯒꯦ꯫ ꯁꯅꯥꯗ ꯅꯪꯅꯅꯦ ꯊꯤꯅ ꯊꯤꯅ ꯆꯩꯕꯗꯣ ꯇꯧꯅꯨ, ꯑꯩ ꯅꯨꯡꯉꯥꯏꯇꯦ꯫ ꯑꯗꯨꯒ ꯑꯃꯅ ꯏꯆꯥꯁꯦ ꯃꯊꯟꯇꯅꯤ꯫ ꯑꯗꯨꯅ ꯂꯥꯜ ꯍꯧꯔꯛꯄ ꯃꯇꯝꯗ ꯃꯁꯥ ꯉꯥꯛꯊꯣꯛꯅꯕꯅꯤ꯫ ꯂꯥꯟꯒꯤꯅꯦ ꯃꯍꯩ ꯇꯝꯍꯜꯂꯁꯤ꯫ ꯑꯣꯖꯥ ꯅꯥꯏꯗꯨꯅ ꯇꯝꯍꯟꯅꯕ ꯑꯩꯅ ꯁꯤꯜꯂꯕꯅꯤ꯫ ꯏꯆꯥ ꯅꯤꯉꯣꯜ ꯄꯣꯛꯄ ꯑꯩꯈꯣꯏꯗꯤ ꯇꯨꯡꯒꯤ ꯈꯟꯗꯕ ꯌꯥꯗꯦ꯫ ꯅꯨꯄꯥ ꯄꯣꯛꯄ ꯂꯩꯕꯥꯛꯀꯤ ꯅꯤꯡꯊꯧꯅ ꯇꯨꯡꯗ ꯎꯁꯤꯠꯇꯕ ꯀꯌꯥ ꯂꯥꯛꯀꯅꯤ꯫ ꯃꯈꯣꯏꯅ ꯂꯥꯛꯆꯗꯅꯕ ꯏꯆꯥ ꯑꯁꯦ ꯍꯧꯖꯤꯛꯇꯒꯤ ꯁꯦꯝꯕ ꯍꯧꯔꯁꯤ꯫ ꯅꯨꯄꯤ ꯑꯣꯏꯖꯔꯕꯁꯨ ꯏꯆꯥꯗꯤ ꯁꯅꯥꯅꯤ꯫ ꯃꯄꯥ ꯑꯩꯒꯤ ꯃꯤꯠꯀꯤ ꯃꯅꯤꯅꯤ꯫ ꯃꯥ ꯑꯃ ꯂꯩꯕꯒꯤ ꯑꯩꯒꯤ ꯑꯋꯥꯕ ꯄꯣꯊꯥꯐꯝ ꯑꯣꯏꯔꯤꯕꯅꯤꯗꯣ꯫" ꯃꯄꯨꯔꯣꯏꯕꯅ ꯉꯁꯤ ꯏꯊꯥ ꯊꯥꯖꯗꯅ ꯍꯥꯏꯗꯣꯔꯛꯂꯤꯕ ꯋꯥꯁꯦ ꯇꯥꯕꯗ ꯂꯩꯃꯁꯨ ꯉꯛꯄ ꯐꯥꯎꯔꯝꯃꯤ꯫ ꯑꯗꯨꯕꯨ ꯃꯆꯥꯒꯤ ꯇꯨꯡꯒꯤ ꯈꯜꯂꯒ ꯃꯥꯁꯨ ꯌꯥꯅꯤꯡꯕ ꯎꯠꯇꯨꯅ ꯄꯥꯎꯈꯨꯝ ꯄꯤꯔꯝꯃꯤ꯫ "ꯏꯅꯤꯡꯊꯧꯅ ꯐꯩ ꯍꯥꯏꯕꯗꯣ ꯅꯅꯥꯏꯒꯤꯁꯨ ꯑꯄꯥꯝꯕꯅꯤ꯫ ꯅꯅꯥꯏꯗꯤ ꯑꯄꯪꯕꯤ, ꯀꯔꯤꯁꯨ ꯈꯪꯕ ꯅꯠꯇꯦ꯫ ꯑꯩꯒꯤ ꯍꯩꯇ ꯁꯤꯡꯗ ꯄꯨꯝꯕꯁꯨ ꯏꯅꯤꯡꯊꯧꯅ ꯇꯥꯛꯄꯤꯌꯨ, ꯑꯗꯨꯒ ꯑꯩꯁꯨ ꯍꯩꯅꯕ ꯍꯣꯠꯅꯖꯒꯦ꯫" "ꯐꯔꯦ, ꯃꯁꯤꯒꯤ ꯋꯥꯁꯤꯅ ꯑꯃꯅꯤ꯫ ꯍꯟꯗꯛ ꯑꯩꯈꯣꯏꯒꯤ ꯂꯩꯕꯥꯛ ꯑꯁꯤꯗ ꯍꯨꯔꯥꯟ ꯆꯤꯟꯊꯤ ꯇꯣꯏꯅ ꯊꯣꯛꯂꯤꯕꯁꯦ ꯊꯤꯖꯤꯟꯅꯅꯕ ꯑꯩ ꯏꯁꯥꯃꯛꯅ ꯆꯠꯇꯨꯅ ꯅꯨꯃꯤꯗꯥꯡ ꯅꯨꯃꯤꯗꯥꯡ ꯌꯦꯡꯁꯤꯟꯕ ꯇꯥꯔꯦ꯫ ꯋꯥꯐꯝ ꯑꯁꯦ ꯅꯪ ꯀꯅꯥꯒꯤ ꯃꯐꯝꯗ ꯍꯥꯏꯕ ꯌꯥꯗꯦ꯫ ꯄꯥꯎ ꯑꯁꯦ ꯍꯦꯛ ꯇꯥꯈꯤꯕꯗ ꯍꯨꯔꯥꯟꯕ ꯀꯥꯡꯕꯨꯅ ꯇꯧꯔꯝꯕ ꯊꯕꯛ ꯄꯨꯝꯕ ꯑꯗꯣ ꯂꯦꯞꯈꯤꯒꯗꯧꯔꯤꯕꯅꯤ, ꯐꯥꯕ ꯉꯝꯂꯣꯏ꯫ ꯑꯗꯨꯒ ꯑꯃꯅ, ꯄ꯭ꯔꯖꯥ ꯃꯌꯥꯝꯅꯁꯨ ꯑꯩꯕꯨ ꯇꯥꯊꯤ ꯇꯥꯑꯣꯏꯅ ꯉꯥꯡꯅꯔꯛꯄ ꯌꯥꯏ꯫ ꯃꯁꯦ ꯈꯪꯅ ꯅꯪ ꯑꯩꯅ ꯊꯕꯛ ꯇꯧꯒꯗꯕꯅꯤ꯫" "ꯏꯅꯤꯡꯊꯧ, ꯏꯅꯤꯡꯊꯧꯅ ꯍꯥꯏꯕꯤꯔꯛꯂꯤꯕ ꯋꯥꯐꯝ ꯑꯁꯦ ꯑꯩꯁꯨ ꯍꯥꯏꯒꯦ ꯈꯜꯂꯝꯕꯅꯤ, ꯀꯨꯏꯔꯕꯅꯤ꯫ ꯄ꯭ꯔꯖꯥ ꯃꯌꯥꯝꯅ ꯑꯃꯨꯛꯇꯅꯦ ꯌꯦꯡꯁꯤꯟꯕꯤꯌꯨ ꯍꯥꯏꯗꯨꯅ ꯏꯅꯥꯛꯇ ꯂꯥꯛꯇꯨꯅ ꯋꯥꯀꯠꯂꯝꯕ꯫ ꯑꯩꯅꯁꯨ ꯃꯈꯣꯏꯒꯤ ꯊꯥꯖꯕ ꯄꯤꯗꯨꯅ ꯊꯦꯝꯗꯨꯅ ꯊꯥꯗꯣꯛꯈꯤꯕꯅꯤ꯫ ꯏꯅꯤꯡꯊꯧꯅ ꯇꯧꯒꯦ ꯈꯜꯂꯤꯕ ꯊꯕꯛꯇꯨꯗ ꯑꯩꯁꯨ ꯑꯩꯒꯤ ꯑꯉꯝꯕ ꯃꯇꯦꯡ ꯇꯧꯖꯒꯦ꯫ ꯉꯁꯤ ꯅꯨꯃꯤꯗꯥꯡꯒꯤꯗꯤ ꯄꯣꯊꯥꯕꯤꯔꯣ꯫ ꯍꯌꯦꯡꯗꯒꯤ ꯊꯕꯛ ꯇꯧꯕꯤꯔꯣ꯫ ꯇꯧꯅꯤꯡꯉꯦ ꯍꯥꯏꯗꯨꯅ ꯊꯕꯛ ꯑꯃꯕꯨ ꯍꯥꯊꯨ ꯍꯥꯊꯨ ꯍꯦꯛꯇ ꯇꯧꯔꯕꯗꯤ ꯑꯁꯣꯏꯕ ꯀꯌꯥ ꯂꯥꯛꯄ ꯌꯥꯏ꯫ ꯄ꯭ꯔꯖꯥ ꯃꯤꯌꯥꯝꯅ ꯈꯪꯈ꯭ꯔꯕꯁꯨ ꯏꯅꯤꯡꯊꯧꯒꯤ ꯐꯖꯐꯝ ꯂꯩꯇꯦ꯫ ꯅꯪꯅ ꯍꯥꯏꯔꯤꯕ ꯋꯥ ꯑꯗꯨ ꯌꯥꯝꯅ ꯆꯨꯝꯃꯤ꯫ ꯋꯥꯔꯤꯁꯦ ꯃꯅꯨꯡꯗ ꯆꯪꯂꯒ ꯑꯣꯏꯅ ꯅꯤꯡꯊꯤꯅ ꯁꯥꯔꯁꯤ꯫ ꯀꯅꯥꯒꯨꯝꯕꯅ ꯇꯥꯈ꯭ꯔꯒꯅꯦ ꯄꯥꯎ ꯑꯃꯨꯛ ꯇꯧꯈꯤꯅꯤ꯫ ꯍꯣꯏ, ꯐꯒꯅꯤ ꯏꯅꯤꯡꯊꯧ꯫ ꯅꯅꯥꯏ ꯊꯧꯒꯜ ꯇꯧꯖꯒꯦ꯫ ꯑꯁꯤ ꯍꯥꯏꯗꯨꯅ ꯅꯤꯡꯊꯧꯒ ꯁꯤꯖꯒꯗꯣ ꯃꯅꯨꯡꯗ ꯆꯪꯈ꯭ꯔꯦ꯫ ꯁꯣꯝꯗꯅ ꯂꯥꯏꯖꯗꯣ ꯃꯄꯥꯗ ꯀꯟꯅ ꯅꯤꯡꯉꯥꯏ ꯇꯧꯔꯤ꯫ ꯄꯥꯕꯨꯡ, ꯑꯩꯁꯨ ꯀꯣꯅꯨꯡ ꯀꯥꯕꯗꯣ ꯌꯥꯎꯒꯦ꯫ ꯏꯇꯥꯒ ꯎꯅꯗꯕ ꯌꯥꯝꯅ ꯀꯨꯏꯔꯦ꯫ ꯏꯇꯥꯅ ꯂꯥꯛꯑꯣ ꯍꯥꯏꯔꯛꯄꯅꯦ꯫ ꯄꯥꯕꯨꯡꯅ ꯆꯠꯃꯤꯟꯅꯁꯦ ꯍꯥꯏꯕ ꯁꯨꯡꯌꯥ ꯌꯥꯗ꯭ꯔꯤꯁꯦ ꯏꯇꯥꯒ ꯄꯨꯟꯅ ꯂꯩꯃꯤꯟꯅꯕ ꯌꯥꯗꯕꯒꯤꯔꯕ? ꯍꯩꯃꯥ, ꯂꯥꯏꯖꯥ, ꯀꯩ ꯋꯥꯅꯣꯅꯦ ꯏꯆꯥꯅ ꯍꯥꯏꯔꯤꯕꯗꯨꯕꯣ? ꯅꯇꯥꯒ ꯅꯪꯒ ꯄꯨꯟꯕꯗ ꯏꯄꯥꯅ ꯀꯔꯤꯒꯤ ꯁꯥꯎꯗꯣꯏꯅꯣ? ꯏꯄꯥꯅ ꯅꯪꯕꯨ ꯄꯨꯗꯕꯗꯤ ꯑꯇꯩꯒꯤ ꯅꯠꯇꯦꯅꯦ꯫ ꯀꯣꯅꯨꯡ ꯍꯥꯏꯕ ꯑꯁꯦ ꯂꯥꯏꯐꯝꯒ ꯆꯞ ꯃꯥꯟꯅꯩ꯫ ꯀꯣꯅꯨꯡꯗ ꯂꯩꯔꯤꯕ ꯏꯅꯤꯡꯊꯧ ꯑꯃꯗꯤ ꯁꯤꯖ ꯑꯅꯤꯒꯤꯅꯦ ꯅꯥꯏꯇꯣꯝ ꯄꯣꯛꯆꯕꯤ ꯃꯆꯥ ꯅꯤꯉꯣꯜꯗꯣ ꯅꯪꯒꯅꯦ ꯀꯥ ꯍꯦꯟꯅ ꯅꯛꯅ ꯂꯣꯏꯅꯕꯁꯨ ꯑꯐꯕ ꯅꯠꯇꯦꯗꯣ꯫ ꯃꯤꯒꯤꯗꯤ ꯅꯤꯡꯊꯧꯒꯤ ꯃꯆꯥꯅꯤ꯫ ꯅꯪꯅ ꯀꯔꯤꯒꯨꯝꯕ ꯑꯃ ꯁꯣꯏꯔꯨꯕꯗ ꯗꯟꯗꯤ ꯐꯪꯗꯨꯅ ꯑꯋꯥ ꯄꯣꯠꯂꯨꯝ ꯑꯣꯏꯒꯗ꯭ꯔꯥ ꯍꯥꯏꯗꯨꯅ ꯏꯄꯥꯅꯅꯦ ꯅꯪꯕꯨ ꯄꯨꯗꯕꯅꯤ꯫ ꯏꯆꯥꯅ ꯆꯠꯅꯤꯡꯂꯕꯁꯨ ꯍꯌꯦꯡ ꯑꯣꯏꯅ ꯄꯨꯒꯦ꯫ ꯉꯁꯤꯗꯤ ꯅꯤꯡꯉꯥꯏ ꯇꯧꯕꯗꯣ ꯂꯦꯞꯄꯨꯀꯣ꯫ ꯃꯄꯥꯒꯤ ꯋꯥꯁꯤꯗ ꯋꯥꯈꯜ ꯅꯤꯡꯊꯤꯅ ꯈꯟꯕ ꯉꯝꯗ꯭ꯔꯕꯤ ꯂꯥꯏꯖ ꯃꯥꯗꯤ ꯁꯥꯎꯅꯤꯡꯕ ꯐꯥꯎꯔꯝꯃꯤ꯫ ꯃꯇꯥꯕꯨ ꯃꯄꯥꯅ ꯅꯨꯡꯁꯤꯗꯕꯒꯤ ꯃꯈꯣꯏ ꯑꯅꯤ ꯂꯥꯞꯅ ꯂꯩꯅꯕ ꯁꯤꯜꯂꯤꯕꯅꯤ ꯍꯥꯏꯅ ꯂꯧꯈꯤꯗꯨꯅ ꯄꯦꯔꯤ ꯄꯦꯔꯤ ꯃꯄꯥꯗ ꯋꯥꯔꯧꯅ ꯋꯥ ꯍꯥꯏꯔꯛꯏ꯫ ꯄꯥꯕꯨꯡ, ꯄꯥꯕꯨꯡꯅ ꯍꯥꯏꯔꯤꯗꯣ ꯏꯇꯥꯒ ꯑꯩꯒ ꯄꯨꯟꯅ ꯂꯩꯃꯤꯟꯅꯔꯗꯤ ꯈꯟꯅꯔꯛꯀꯅꯤ ꯍꯥꯏ ꯅꯠꯇ꯭ꯔꯥ? ꯏꯇꯥꯗꯤ ꯌꯥꯝ ꯐꯩ, ꯑꯩꯅ ꯍꯥꯏꯕꯁꯨ ꯂꯣꯏ ꯌꯥꯏ꯫ ꯑꯗꯨꯒ ꯏꯇꯥꯗꯤ ꯑꯩꯒ ꯅꯣꯡꯃꯇ ꯈꯠꯅꯗꯦ꯫ ꯂꯩꯀꯣꯜꯗ ꯂꯩꯕꯁꯨ ꯏꯇꯥ ꯂꯥꯏ ꯐꯤꯊꯤꯕꯤ ꯄꯨꯊꯣꯛꯂꯒ ꯄꯨꯟꯅ ꯑꯗꯨꯝ ꯁꯥꯟꯅꯩ꯫ ꯄꯥꯕꯨꯡ, ꯅꯪ ꯏꯇꯥꯗ ꯑꯗꯨꯃꯥꯏꯅ ꯆꯩꯒꯅꯣ, ꯑꯩ ꯀꯞꯅꯤꯡꯉꯦ꯫ ꯑꯁꯤ ꯍꯥꯏꯔꯝꯂꯒ ꯂꯥꯏꯖꯗꯣ ꯋꯥ ꯋꯥ ꯍꯦꯛꯇ ꯀꯞꯊꯣꯛꯂꯛꯂꯦ꯫ ꯃꯆꯥꯒꯤ ꯃꯇꯧꯗꯨꯗ ꯃꯄꯥꯗꯨꯗꯤ ꯀꯩ ꯍꯥꯏꯗꯣꯏꯅꯣ ꯈꯪꯂꯝꯗꯦ꯫ ꯀꯞꯂꯤꯕ ꯃꯆꯥꯕꯨ ꯇꯞꯅ ꯊꯦꯝꯖꯤꯟꯕꯤꯔꯛꯂꯝꯃꯤ꯫ "ꯍꯩꯃꯥ, ꯏꯄꯥꯒꯤ ꯂꯥꯏꯖꯥ, ꯇꯣꯛꯂꯨꯅꯦ ꯅꯪꯕꯣ꯫ ꯏꯄꯥꯅ ꯍꯥꯏꯕꯅ ꯑꯃꯅꯤ, ꯅꯪꯅ ꯈꯜꯂꯤꯗꯣ ꯂꯣꯏꯅ ꯂꯥꯜꯂꯤ꯫ ꯅꯇꯥꯕꯨ ꯅꯨꯡꯁꯤꯗꯕꯒꯤ ꯏꯄꯥꯅ ꯉꯥꯡꯕ ꯅꯠꯇꯦꯅꯦ꯫ ꯅꯪꯒ ꯅꯇꯥꯒꯗꯤ ꯌꯥꯝꯅ ꯈꯦꯠꯅꯩ꯫ ꯅꯪꯅ ꯑꯉꯥꯡ ꯑꯣꯏꯕꯒꯤꯅꯦ ꯈꯪꯗꯕꯅꯤ꯫ ꯐꯔꯦꯁꯦ, ꯏꯆꯥꯅ ꯑꯗꯨꯛ ꯌꯥꯝꯅꯅꯦ ꯋꯥꯔꯨꯒꯗꯕ ꯑꯣꯏꯔꯕꯗꯤ ꯏꯄꯥꯅꯦ ꯃꯇꯨꯡꯗ ꯑꯃꯨꯛ ꯍꯟꯅ ꯉꯥꯡꯂꯔꯣꯏ꯫" ꯑꯁꯤ ꯍꯥꯏꯅ ꯍꯥꯏꯅ ꯃꯆꯥꯕꯨ ꯀꯣꯟꯁꯤꯟꯗꯨꯅ ꯃꯀꯣꯛꯇ ꯇꯞꯅ ꯇꯞꯅ ꯅꯥꯟꯊꯕꯤ꯫ ꯃꯃꯥ ꯍꯦꯛ ꯂꯩꯈꯤꯗꯕꯗꯒꯤ ꯃꯆꯥꯕꯨ ꯀꯩꯗ ꯁꯣꯏꯈꯤꯅꯤ ꯍꯥꯏꯅ ꯌꯥꯝꯅ ꯋꯥꯅ ꯁꯦꯟꯅꯗꯨꯅ ꯂꯥꯛꯄꯅꯤ꯫ ꯉꯁꯤ ꯃꯆꯥꯅ ꯃꯥꯕꯨ ꯋꯥꯔꯧꯅ ꯆꯩꯗꯨꯅ ꯀꯞꯄ ꯑꯁꯤꯗ ꯌꯦꯡꯕ ꯉꯝꯂꯝꯗꯦ꯫ ꯉꯥꯏꯍꯥꯛ ꯂꯩꯔꯒ ꯂꯥꯏꯖꯁꯨ ꯀꯞꯄ ꯇꯣꯛꯂꯦ꯫ ꯃꯊꯪꯒꯤ ꯅꯨꯃꯤꯠꯅꯤ꯫ ꯀꯣꯅꯨꯡ ꯃꯅꯨꯡꯗ ꯀꯣꯏꯂꯥꯡ ꯍꯦꯛ ꯂꯥꯡꯏ꯫ ꯁꯅꯥꯔꯩꯗꯣ ꯁꯥꯎꯔꯤꯕꯅꯤ ꯍꯥꯏꯗꯨꯅ ꯃꯤ ꯑꯃꯠꯇꯅ ꯀꯧꯕꯁꯨ ꯈꯨꯝꯂꯝꯗꯦ, ꯑꯗꯨꯒ ꯆꯥꯛꯁꯨ ꯆꯥꯎ ꯍꯥꯏꯕ ꯌꯥꯔꯝꯗꯦ꯫ ꯀꯣꯅꯨꯡꯒꯤ ꯂꯩꯇꯦꯡ ꯑꯣꯏꯅ ꯊꯝꯂꯤꯕ ꯃꯃꯜ ꯑꯇꯥꯡꯕ ꯄꯣꯠꯂꯝ ꯀꯌꯥ ꯑꯗꯣ ꯃꯥꯅ ꯊꯨꯒꯥꯏꯔꯝꯃꯤ꯫ ꯃꯃꯥꯅ ꯁꯥꯎꯗꯨꯅ ꯃꯥꯕꯨ ꯐꯨꯅꯕ ꯀꯣꯏꯇꯥꯟ ꯇꯥꯟꯅꯔꯝꯃꯤ꯫ "ꯑꯍꯦ ꯑꯉꯥꯡ, ꯅꯪ ꯉꯥꯏꯈꯣ꯫ ꯑꯁꯨꯛ ꯌꯥꯝꯅ ꯄꯤꯛꯂꯤꯉꯩꯗꯒꯤ ꯑꯗꯨꯒꯨꯝꯕ ꯁꯥꯖꯠꯇꯨ ꯆꯠꯂꯕꯗꯤ ꯍꯌꯦꯡ ꯆꯥꯎꯔꯒ ꯀꯝꯗꯧꯒꯅꯤ? ꯅꯪ ꯑꯩꯅ ꯑꯉꯥꯡꯅꯤ ꯍꯥꯏꯗꯅ ꯁꯨꯝ ꯊꯥꯕꯁꯤꯗꯅꯦ ꯍꯦꯟꯖꯤꯜꯂꯦꯅꯦ꯫ ꯀꯅꯥꯁꯨꯅꯦ ꯀꯤꯗ꯭ꯔꯕꯅꯤ ꯅꯪ꯫ ꯑꯩꯅ ꯈꯔ ꯆꯩ ꯉꯥꯡ ꯂꯩꯕꯁꯤꯗ ꯅꯪ ꯑꯩꯕꯨꯁꯨꯅꯦ ꯎꯁꯤꯠꯇ꯭ꯔꯕ꯭ꯔꯣ? ꯍꯥ? ꯎꯁꯤꯠꯇ꯭ꯔꯕ꯭ꯔꯥ ꯍꯥꯏꯕꯅꯤ? ꯈꯪꯒꯅꯤ꯫ ꯉꯁꯤꯗꯤ ꯏꯒꯨꯟ ꯆꯞ ꯆꯥꯅ ꯈꯪꯍꯟꯕ ꯇꯥꯔꯦꯗꯅ꯫ ꯑꯉꯥꯡ ꯅꯪꯅꯁꯨ ꯆꯦꯟꯗꯅ ꯀꯌꯥꯝ ꯁꯥꯡꯅ ꯆꯦꯟꯒꯗꯧꯔꯤꯕ? ꯅꯪꯕꯨ ꯉꯁꯤꯗꯤ ꯀꯅꯥꯅ ꯀꯟꯕꯤꯒꯗꯧꯔꯤꯒꯦ?" ꯑꯁꯤ ꯍꯥꯏꯅ ꯍꯥꯏꯅ ꯁꯅꯥꯔꯩꯕꯨ ꯐꯪꯗ꯭ꯔꯤꯕ ꯃꯈꯩ ꯇꯥꯟꯅꯔꯒꯦ ꯃꯇꯥꯒꯨꯝ ꯀꯣꯏꯇꯥꯜ ꯍꯦꯛꯇ ꯇꯥꯟꯅꯩ꯫ ꯁꯅꯥꯔꯩꯁꯨ ꯉꯁꯥꯏ ꯃꯈꯩꯗꯤ ꯑꯐꯥꯎ ꯁꯥꯔꯝꯕꯅꯤ꯫ ꯃꯃꯥꯅ ꯍꯥꯏꯔꯤꯕ ꯃꯌꯥꯝ ꯑꯗꯣ ꯇꯥꯕꯗ ꯀꯤꯕꯁꯨ ꯐꯥꯎꯔꯝꯃꯤ꯫ ꯑꯗꯨꯕꯨ ꯃꯃꯥꯅ ꯐꯪꯗꯅꯕꯅꯤ ꯍꯥꯏꯗꯨꯅ ꯃꯥꯁꯨ ꯀꯣꯏꯆꯦꯟ ꯆꯦꯜꯂꯝꯃꯤ꯫ ꯐꯅ ꯀꯨꯏꯅ ꯃꯃꯥ ꯃꯆꯥ ꯑꯅꯤ ꯑꯗꯣ ꯀꯣꯏꯆꯦꯜ ꯍꯦꯛ ꯆꯦꯜꯂꯤ꯫ ꯑꯉꯥꯡ ꯑꯣꯏꯔꯕꯁꯨ ꯁꯅꯥꯔꯩꯗꯣ ꯂꯝꯆꯠ ꯑꯗꯨꯛꯀꯤ ꯃꯇꯤꯛ ꯌꯥꯡꯏ꯫ ꯉꯥꯏꯍꯥꯛ ꯂꯩꯔꯒ ꯋꯥꯔꯕ ꯃꯥꯜꯂꯦ꯫ ꯃꯁꯥ ꯑꯗꯣ ꯋꯥꯕꯅ ꯄꯣꯞ ꯍꯦꯛ ꯇꯥꯔꯝꯃꯤ꯫ ꯃꯥꯒꯤ ꯑꯗꯨꯒꯨꯝꯂꯕ ꯇꯟꯖꯥ ꯑꯗꯨ ꯂꯧꯗꯨꯅ ꯃꯃꯥꯅ ꯃꯥꯕꯨ ꯐꯥꯔꯝꯃꯤ, ꯑꯗꯨꯒ ꯐꯨꯕ ꯍꯧꯔꯝꯃꯤ꯫ "ꯅꯪ ꯃꯇꯨꯡꯗ ꯇꯧꯈꯤꯗ꯭ꯔꯥ? ꯍꯥꯏꯌꯨ, ꯑꯩꯅ ꯑꯩꯅꯅꯦ ꯉꯁꯥꯏꯗꯒꯤ ꯆꯦꯟꯕ ꯂꯦꯞꯄꯣ ꯍꯥꯏꯕ ꯅꯠꯇ꯭ꯔ ꯅꯪ? ꯍꯥ? ꯂꯦꯞꯄꯣ ꯍꯥꯏꯕ ꯅꯠꯇ꯭ꯔꯕ? ꯀꯩꯒꯤ ꯅꯅꯝ ꯑꯗꯨꯛ ꯌꯥꯝꯅ ꯀꯜꯂꯤꯅꯣ? ꯑꯩꯅ ꯅꯪꯕꯨ ꯂꯨꯅ ꯆꯥꯟꯅ ꯇꯧꯕꯒꯤ ꯃꯍꯩ ꯍꯥꯏꯕꯅꯤ ꯉꯁꯤ ꯅꯪꯅ ꯑꯁꯨꯛ ꯌꯥꯝꯅ ꯂꯝ ꯍꯦꯜꯂꯤꯕꯁꯦ꯫ ꯃꯤꯅ ꯋꯥꯔꯛꯇꯕ ꯃꯆꯥ ꯃꯥꯜꯂꯣꯏꯗ꯭ꯔꯣ? ꯅꯤꯡꯊꯧ ꯃꯆꯥ ꯑꯣꯏꯔꯒ ꯑꯗꯨꯛ ꯂꯝ ꯍꯦꯟꯕ꯫ ꯅꯪ ꯉꯁꯤꯗꯒꯤ ꯀꯥꯗ ꯁꯣ ꯂꯣꯟꯁꯤꯟꯗꯨꯅ ꯊꯝꯕ ꯇꯥꯔꯦ꯫ ꯃꯄꯥꯟꯒ ꯑꯃꯠꯇꯅꯦ ꯊꯣꯛꯍꯜꯂꯣꯏ, ꯈꯪꯉꯤ ꯅꯪ꯫" ꯑꯁꯤ ꯍꯥꯏꯅ ꯍꯥꯏꯅ ꯃꯆꯥꯕꯨ ꯐꯨꯖꯤꯜꯂꯤ꯫ ꯁꯅꯥꯔꯩꯗꯣ ꯅꯥꯔꯗꯨꯅ ꯀꯞꯇꯨꯅ ꯃꯃꯥꯗ ꯃꯇꯨꯡ ꯇꯧꯔꯔꯣꯏꯒꯦ ꯍꯥꯏꯔꯝꯃꯤ꯫ "ꯏꯃꯥꯁꯤ, ꯏꯃꯥꯁꯤ, ꯑꯩ ꯂꯥꯜꯂꯦ꯫ ꯑꯩ ꯃꯇꯨꯡꯗ ꯑꯃꯨꯛ ꯍꯟꯅ ꯇꯧꯔꯔꯣꯏꯒꯦꯕ꯫ ꯑꯩꯕꯨ ꯐꯨꯕꯤꯒꯅꯨ, ꯌꯥꯝ ꯅꯥꯏꯌꯦ꯫ ꯏꯃꯥ, ꯑꯩ ꯃꯇꯨꯡꯗ ꯇꯧꯔꯔꯣꯏꯌꯦ꯫" ꯃꯆꯥꯅ ꯀꯞꯇꯨꯅ ꯍꯥꯏꯔꯤꯕ ꯋꯥ ꯑꯗꯣ ꯃꯃꯥ ꯑꯣꯏꯕꯤꯗꯣ ꯊꯑꯣꯏꯅ ꯇꯥꯁꯤꯜꯂꯝꯗꯦ꯫ ꯑꯗꯨꯒꯤ ꯃꯍꯨꯠꯇ ꯃꯆꯥꯕꯨ ꯃꯈꯨꯠ ꯄꯦꯟꯅ ꯐꯨꯔꯝꯃꯤ꯫ ꯃꯥꯅ ꯐꯨꯕꯒꯤ ꯆꯩꯐꯝꯁꯨ ꯇꯥꯔꯕꯅꯤ꯫ ꯑꯗꯨ ꯐꯥꯎꯕ ꯐꯨꯕ ꯂꯦꯞꯇꯦ꯫ ꯑꯁꯥꯎꯕꯅ ꯃꯥꯡ ꯊꯥꯈꯤꯗꯨꯅ ꯃꯆꯥ ꯑꯗꯣ ꯉꯁꯤꯗꯤ ꯁꯤꯅꯤ ꯅꯥꯅꯤ ꯍꯥꯏꯕ ꯈꯪꯗꯕ ꯃꯈꯩ ꯄꯪꯐꯨꯗ ꯐꯨꯕꯤꯔꯦ꯫ ꯃꯈꯣꯏꯒꯤ ꯃꯇꯧ ꯑꯗꯣ ꯌꯦꯡꯕ ꯉꯝꯗꯗꯨꯅ ꯅꯤꯡꯊꯧꯒꯤ ꯅꯥꯛꯇ ꯄꯥꯎ ꯍꯥꯏꯕ ꯅꯨꯄꯤ ꯑꯃ ꯅꯥꯔꯣꯟꯗꯒꯤ ꯆꯦꯟꯈ꯭ꯔꯦ꯫ ꯁꯣꯝꯗꯅ ꯂꯥꯏꯖꯒ ꯃꯄꯥꯒ ꯑꯗꯣ ꯀꯣꯅꯨꯡ ꯇꯝꯅ ꯄꯨꯟꯅ ꯂꯥꯛꯃꯤꯟꯅꯔꯝꯃꯤ꯫ ꯂꯥꯏꯖꯗꯤ ꯃꯇꯥ ꯎꯔꯅꯤ ꯈꯟꯕꯗ ꯌꯥꯝꯅ ꯍꯔꯥꯎꯔꯝꯃꯤ꯫ ꯃꯄꯥꯗꯨꯁꯨ ꯍꯔꯥꯎ ꯍꯔꯥꯎ ꯋꯥꯔꯤ ꯁꯥꯕ ꯍꯧꯔꯝꯃꯤ꯫ "ꯄꯥꯕꯨꯡ, ꯍꯣꯔꯦꯟꯗꯤ ꯊꯦꯡꯅ ꯍꯟꯁꯤꯀꯣ, ꯏꯇꯥꯗꯣ ꯎꯗꯕ ꯌꯥꯝꯅ ꯀꯨꯏꯔꯦ꯫ ꯉꯁꯤꯗꯤ ꯄꯦꯟꯅ ꯁꯥꯟꯅꯒꯦ꯫" "ꯍꯣꯏ, ꯍꯣꯏ, ꯏꯆꯥꯅ ꯄꯥꯝꯕꯗꯣ ꯍꯦꯛ ꯇꯧꯔꯒ ꯂꯣꯏꯔꯦꯗꯅ꯫ ꯑꯗꯣ ꯌꯥꯝ ꯀꯥ ꯍꯦꯟꯅ ꯊꯦꯡꯅꯁꯨꯅꯦ ꯂꯩꯒꯨꯝꯁꯤ꯫ ꯑꯩꯈꯣꯏ ꯍꯟꯕꯗ ꯊꯦꯡꯈꯤꯅꯤ ꯑꯃꯨꯛ꯫" "ꯑꯗꯣ ꯍꯣꯔꯦꯟꯗꯤ ꯏꯇꯥꯒ ꯉꯥꯃꯨꯛ ꯆꯥꯃꯤꯟꯅꯒꯦꯀꯣ, ꯀꯩꯊꯦꯜꯗꯒꯤ ꯉꯥꯃꯨꯛ ꯂꯩꯈꯤꯁꯦꯕ꯫" "ꯏꯆꯥꯕꯨ ꯀꯩ ꯉꯥꯃꯨꯛ ꯆꯥꯅꯤꯡꯂꯤꯅꯣꯅꯦ? ꯑꯄꯥꯝꯕꯗꯣ ꯍꯥꯏꯌꯨ꯫ ꯏꯆꯥꯒꯤꯅꯦ ꯑꯄꯥꯝꯕꯗꯣ ꯂꯩꯔꯒ ꯂꯣꯏꯔꯦꯗꯅ꯫" "ꯑꯗꯨꯕꯨꯔꯣ, ꯆꯤꯅꯤ ꯍꯩꯉꯥꯟ ꯂꯩꯕꯤꯌꯣ, ꯏꯇꯥꯗꯤ ꯆꯤꯅꯤ ꯍꯩꯉꯥꯟꯁꯦ ꯌꯥꯝꯅ ꯄꯥꯝꯕꯅꯦ꯫" "ꯂꯩꯊꯣꯛꯂꯒ ꯂꯣꯏꯔꯦꯗꯅ, ꯏꯆꯥꯅ ꯍꯥꯏꯔꯕꯅꯤꯅ꯫" ꯃꯄꯥ ꯃꯆꯥꯗꯣ ꯀꯩꯊꯦꯜ ꯇꯝꯅ ꯍꯥꯟꯅ ꯂꯥꯛꯂꯤ, ꯑꯗꯨꯒ ꯆꯤꯅꯤ ꯍꯩꯉꯥꯟ ꯂꯩꯔꯒ ꯀꯣꯅꯨꯡ ꯃꯥꯏꯀꯩ ꯄꯥꯡꯂꯛꯂꯤ꯫ ꯁꯣꯝ ꯀꯣꯅꯨꯡꯗꯅ ꯅꯤꯡꯊꯧꯗ ꯄꯥꯎ ꯍꯦꯛ ꯄꯤꯔꯨꯕꯒ ꯅꯨꯄꯤ ꯑꯗꯨꯗꯤ ꯃꯁꯥꯒꯤ ꯃꯊꯧ ꯑꯗꯣ ꯑꯃꯨꯛ ꯃꯥꯏ ꯑꯣꯟꯁꯤꯟꯈ꯭ꯔꯦ꯫ ꯅꯤꯡꯊꯧꯗꯨꯗꯤ ꯃꯆꯥ ꯑꯗꯣ ꯁꯣꯛꯂꯝꯕ ꯇꯥꯔꯦ ꯈꯟꯗꯨꯅ ꯃꯥꯒꯤ ꯁꯤꯖꯕꯨ ꯈꯥꯝꯗꯣꯛꯄ ꯌꯥꯝꯅ ꯊꯨꯅ ꯂꯥꯛꯂꯤ꯫ ꯃꯐꯝ ꯑꯗꯨ ꯍꯦꯛ ꯌꯧꯕꯒ ꯇꯥ ꯇꯍꯥ ꯇꯍꯥ ꯃꯆꯥꯒꯤ ꯅꯥꯛꯇ ꯆꯪꯁꯤꯜꯂꯒ ꯃꯆꯥꯕꯨ ꯀꯣꯟꯁꯤꯜꯂꯤ꯫ ꯃꯄꯨꯔꯣꯏꯕꯅ ꯃꯆꯥꯕꯨ ꯀꯣꯟꯁꯤꯟꯗꯨꯅ ꯊꯝꯈ꯭ꯔꯕꯅꯤꯅ ꯐꯨꯕ ꯂꯦꯞꯂꯤ꯫ ꯅꯤꯡꯊꯧꯗꯣ ꯂꯩꯃꯥꯏꯗ ꯃꯨꯟꯅ ꯌꯦꯡꯂꯒ ꯁꯥꯎꯅ ꯍꯥꯏꯔꯛꯏ, "ꯁꯤꯖꯥ, ꯀꯔꯤꯅꯣ ꯅꯪꯅ ꯉꯁꯤ ꯇꯧꯔꯝꯂꯤꯕꯁꯦ? ꯑꯉꯥꯡ ꯑꯁꯤꯅ ꯀꯔꯤ ꯈꯪꯒꯅꯤ? ꯅꯪꯅ ꯑꯗꯨꯛ ꯌꯥꯝꯅ ꯀꯟꯊꯤ ꯊꯣꯛꯅ ꯁꯥꯎꯗꯨꯅ ꯅꯆꯥꯗ ꯑꯗꯨꯛ ꯇꯝꯊꯤꯕ ꯃꯑꯣꯡꯗ ꯐꯨꯕꯤꯔꯤꯕꯗꯤ? ꯑꯉꯥꯡꯅꯤ, ꯇꯞꯅ ꯏꯪꯅ ꯊꯦꯝꯕꯗ, ꯂꯣꯏꯅꯕꯗ ꯅꯪ ꯀꯔꯤ ꯀꯥꯏꯕꯒꯦ? ꯁꯥ ꯁꯟ ꯐꯥꯎꯕ ꯃꯆꯥꯗ ꯑꯁꯨꯝꯅ ꯇꯧꯔꯝꯂꯣꯏ꯫ ꯅꯪꯅ ꯉꯁꯤ ꯇꯧꯔꯤꯕ ꯊꯕꯛ ꯑꯁꯦ ꯌꯥꯝꯅ ꯂꯥꯜꯂꯕꯅꯤ꯫ ꯃꯇꯨꯡꯗ ꯉꯁꯤ ꯊꯣꯛꯂꯤꯕ ꯑꯁꯤꯒꯨꯝꯅ ꯊꯣꯛꯂꯕꯗꯤ ꯑꯩ ꯅꯪꯕꯨ ꯉꯥꯛꯄꯤꯕ ꯉꯝꯂꯣꯏ꯫ ꯆꯠꯂꯣ, ꯅꯁꯛꯇꯨ ꯌꯦꯡꯅꯤꯡꯗꯦ꯫" ꯂꯩꯃꯗꯤ ꯁꯥꯎꯔꯤꯕ ꯑꯣꯏꯕꯅꯤꯅ ꯋꯥ ꯀꯔꯤꯁꯨ ꯈꯨꯝꯗ ꯊꯣꯛꯈ꯭ꯔꯦ꯫ ꯂꯩꯃ ꯍꯦꯛ ꯊꯣꯛꯈꯤꯕꯒ ꯃꯆꯥꯗꯨ ꯑꯣꯟꯁꯤꯟꯗꯨꯅ ꯇꯞꯅ ꯋꯥ ꯍꯥꯏꯔꯛꯏ, "ꯁꯅꯥ, ꯅꯪꯕꯨ ꯀꯩ ꯊꯕꯛ ꯇꯧꯔꯨꯔꯒꯦ ꯅꯃꯥꯁꯤꯅ ꯑꯁꯨꯛ ꯌꯥꯝꯅ ꯁꯥꯎꯔꯤꯕꯁꯤꯕꯣ?" "ꯄꯥꯕꯨꯡ, ꯏꯃꯥꯁꯤꯅ ꯑꯩꯒꯤ ꯐꯅꯦꯛ ꯑꯃ ꯁꯦꯒꯥꯏꯔꯤꯕ, ꯑꯗꯨꯒꯤ ꯑꯩꯅ ꯁꯥꯎꯕꯒꯤ ꯆꯥꯛꯁꯨ ꯆꯥꯗꯦ, ꯑꯗꯨꯒ ꯄꯣꯠ ꯃꯌꯥꯝ ꯑꯃꯁꯨ ꯊꯨꯒꯥꯏꯕꯒꯤ ꯏꯃꯥꯁꯤꯅ ꯉꯁꯥꯏꯗꯒꯤ ꯐꯨꯔꯤꯅꯤ꯫" ꯋꯥ ꯈꯔꯁꯦ ꯍꯥꯏꯅ ꯍꯥꯏꯅ ꯍꯤꯛ ꯍꯤꯛ ꯂꯥꯎꯅ ꯀꯞꯂꯤ꯫ "ꯇꯣꯛꯂꯣ, ꯇꯣꯛꯂꯣ꯫ ꯅꯃꯥꯁꯤꯁꯦ ꯍꯣꯔꯦꯟ ꯄꯥꯕꯨꯡꯅ ꯍꯤꯗꯥꯛ ꯄꯤꯊꯛꯀꯦ꯫ ꯃꯥꯒꯨꯝꯕꯅ ꯏꯆꯥꯗ ꯐꯨꯕ ꯌꯥꯕ꯭ꯔꯅꯦ?" ꯃꯄꯥꯅ ꯊꯦꯝꯕꯗꯒꯤ ꯁꯅꯥꯔꯩꯁꯨ ꯀꯞꯄ ꯇꯣꯛꯂꯤ꯫ ꯑꯁꯨꯝꯅ ꯈꯔ ꯈꯠꯅ ꯈꯔ ꯂꯥꯎꯅ ꯇꯧꯗꯨꯅ ꯁꯅꯥꯔꯩꯁꯨ ꯍꯧꯖꯤꯛꯇꯤ ꯂꯩꯁꯥ ꯃꯄꯨꯡ ꯐꯥꯔꯦ꯫ ꯃꯇꯥ ꯂꯥꯏꯖꯒ ꯀꯩꯊꯦꯜ ꯆꯠꯂꯨꯁꯤ ꯍꯥꯏꯗꯨꯅ ꯉꯁꯤꯗꯤ ꯃꯅꯥꯏ ꯑꯆꯥꯟꯕꯤ ꯂꯩꯍꯥꯎꯒ ꯂꯣꯏꯅꯅ ꯆꯠꯂꯝꯃꯤ꯫ "ꯏꯇꯥ, ꯍꯣꯔꯦꯜꯗꯤ ꯁꯒꯣꯜ ꯀꯥꯡꯖꯩ ꯌꯦꯡꯂꯨꯁꯤꯗꯣ꯫ ꯏꯇꯥꯗꯤ ꯀꯣꯅꯨꯡ ꯃꯅꯨꯡꯗ ꯑꯗꯨꯝ ꯂꯩꯔꯕꯅꯤꯅ ꯃꯄꯥꯟꯗ ꯀꯔꯤ ꯇꯧꯔꯤ ꯍꯥꯏꯕꯁꯦ ꯑꯃꯠꯇ ꯈꯪꯂꯝꯂꯔꯣꯏꯗꯣ꯫" ꯃꯇꯥ ꯂꯥꯏꯖꯅ ꯍꯥꯏꯔꯤꯕ ꯋꯥꯗꯨ ꯇꯥꯕꯗ ꯁꯅꯥꯔꯩꯁꯨ ꯍꯔꯥꯎꯅ ꯈꯨꯝꯃꯤ, "ꯑꯍꯣꯏ, ꯌꯥꯏꯌꯦ ꯏꯇꯥ, ꯆꯠꯂꯨꯁꯤ꯫ ꯑꯗꯣ ꯀꯗꯥꯏꯗ ꯁꯥꯟꯅꯅꯤ ꯍꯥꯏꯒꯦ?" "ꯀꯣꯅꯨꯡꯒꯤ ꯃꯅꯥꯛꯇ ꯂꯩꯕ ꯂꯝꯄꯥꯛꯇꯨꯗꯅꯦ ꯁꯥꯟꯅꯒꯅꯤ ꯍꯥꯏꯕꯅꯤ꯫ ꯔꯥꯖꯀꯨꯃꯥꯔ ꯃꯌꯥꯝ ꯑꯃꯁꯨ ꯌꯥꯎꯒꯅꯤ ꯍꯥꯏ꯫ ꯍꯣꯔꯦꯟꯗꯤ ꯃꯁꯛ ꯐꯖꯕ ꯅꯨꯄꯥ ꯑꯃ ꯈꯜꯂꯒ ꯍꯦꯛꯇ ꯏꯔꯥꯡ ꯃꯤꯅꯣ ꯑꯃ ꯇꯧꯁꯤꯟꯒꯦ꯫ ꯄꯥꯕꯨꯡꯁꯨ ꯑꯍꯜ ꯁꯨꯝ ꯑꯣꯏꯁꯤꯜꯂꯛꯂꯦ꯫ ꯑꯗꯨꯅ ꯑꯩꯒꯤ ꯃꯐꯝ ꯆꯥꯕ ꯑꯃ ꯌꯦꯡꯂꯒ ꯂꯩꯕꯅ ꯐꯔꯦ꯫ ꯅꯪꯁꯨ ꯅꯨꯄꯥ ꯃꯁꯛ ꯐꯖꯕ ꯑꯃ ꯊꯤꯔꯒ ꯈꯪꯅꯍꯧꯔꯣꯀꯣ꯫" "ꯌꯥꯔꯦꯍꯦ, ꯅꯪꯅꯅꯦ ꯉꯥꯡꯕ ꯋꯥꯁꯤꯗꯤ꯫ ꯃꯤꯒꯤ ꯃꯃꯥꯡꯗꯅꯦ ꯌꯥꯝꯅ ꯏꯀꯥꯏꯕ ꯋꯥꯅꯤ ꯅꯪꯅ ꯍꯥꯏꯔꯤꯗꯣ꯫ ꯑꯩꯗꯤ ꯅꯨꯄꯥꯗꯅꯦ ꯄꯥꯝꯃꯤ ꯅꯨꯡꯁꯤ ꯀꯥꯏꯅꯒꯅꯦ ꯍꯥꯏꯕ ꯉꯝꯖꯔꯣꯏ꯫ ꯑꯗꯨꯒꯤ ꯁꯔꯨꯛ ꯄꯥꯕꯨꯡ ꯅꯤꯡꯊꯧꯅ ꯑꯩꯒꯤꯅꯦ ꯍꯥꯏꯅ ꯁꯤꯟꯕꯤꯕ ꯅꯨꯄꯥꯗꯣ ꯑꯗꯨꯗ ꯑꯣꯏꯅ ꯄꯥꯟꯒꯅꯤꯌꯦ꯫" "ꯑꯣꯍꯣꯅꯦ, ꯅꯪꯒꯤꯗꯤꯅꯦ ꯑꯗꯨ ꯉꯥꯛꯇꯅꯤ꯫ ꯑꯩꯅ ꯍꯥꯏꯕ ꯋꯥꯁꯦ ꯈꯔꯁꯨ ꯇꯧꯅꯦ꯫ ꯈꯪꯅꯗꯕ, ꯄꯥꯝꯗꯕ ꯅꯨꯄꯥꯒꯅꯦ ꯄꯨꯟꯁꯤ ꯆꯨꯞꯄ ꯂꯩꯗꯧꯕꯒꯤ ꯁꯔꯨꯛꯅꯦ, ꯊꯃꯣꯏꯅ ꯈꯣꯏꯗꯥꯕ ꯅꯨꯄꯥꯗꯨꯗ ꯂꯩꯕꯅ ꯍꯦꯟꯅ ꯐꯩꯌꯦ꯫" ꯃꯇꯥ ꯑꯅꯤ ꯑꯗꯣ ꯋꯥꯔꯤ ꯇꯧꯗꯨꯅ ꯂꯥꯛꯄꯅ ꯀꯩꯊꯦꯜꯁꯨ ꯌꯧꯔꯦ꯫ ꯃꯈꯣꯏꯅ ꯄꯥꯝꯕ ꯄꯣꯠꯂꯝ ꯈꯔ ꯂꯩꯔꯒ ꯁꯒꯣꯜ ꯀꯥꯡꯖꯩ ꯁꯥꯟꯅꯐꯝ ꯇꯝꯅ ꯑꯃꯨꯛ ꯂꯥꯛꯂꯦ꯫ ꯁꯥꯟꯅꯕꯁꯨ ꯍꯧꯔꯝꯂꯦ꯫ ꯅꯤꯡꯊꯧ ꯃꯆꯥ ꯀꯌꯥꯅ ꯄꯨꯜꯂꯒ ꯁꯥꯟꯅꯕ ꯑꯣꯏꯕꯅ ꯃꯤꯁꯨ ꯑꯗꯨꯛꯀꯤ ꯃꯇꯤꯛ ꯌꯥꯝꯂꯝꯃꯤ꯫ "ꯏꯇꯥ, ꯏꯇꯥ, ꯇꯨ, ꯑꯥꯗꯒꯤ ꯅꯨꯄꯥꯁꯦ ꯅꯉꯣꯟꯗ ꯉꯁꯥꯏꯗꯒꯤ ꯑꯗꯨꯝ ꯃꯨꯟꯅ ꯃꯨꯟꯅ ꯌꯦꯡꯂꯒ ꯂꯩꯔꯦ ꯍꯥꯏꯕ꯫ ꯃꯥꯒꯤꯁꯦ ꯏꯇꯥꯗ ꯀꯩꯅꯣꯝꯃ ꯈꯟꯕ ꯃꯥꯜꯂꯤꯀꯣ꯫" ꯃꯇꯥ ꯂꯥꯏꯖꯅ ꯍꯥꯏꯔꯤꯕ ꯋꯥꯗꯨ ꯇꯥꯕꯗ ꯃꯥꯕꯨ ꯌꯦꯡꯉꯤ ꯍꯥꯏꯔꯤꯕ ꯃꯥꯏꯀꯩ ꯑꯗꯣꯝꯗ ꯌꯦꯡꯊꯣꯛꯂꯨꯕꯅꯤ꯫ ꯅꯨꯄꯥ ꯑꯃꯅ ꯃꯥꯕꯨ ꯍꯨꯔꯥꯜ ꯍꯨꯔꯥꯟ ꯌꯦꯡꯗꯨꯅ ꯂꯩꯔꯝꯃꯤ꯫ ꯃꯥꯁꯨ ꯉꯥꯏꯍꯥꯛ ꯌꯦꯡꯂꯝꯂꯒ ꯃꯃꯥꯏ ꯂꯩꯗꯨꯅ ꯁꯥꯟꯅꯔꯤꯕ ꯑꯗꯨꯗ ꯑꯃꯨꯛ ꯌꯦꯡꯉꯤ꯫ ꯉꯥꯏꯍꯥꯛꯀꯤ ꯃꯇꯨꯡ ꯀꯨꯝꯍꯩꯁꯨ ꯂꯣꯏꯔꯗꯨꯅ ꯄ꯭ꯔꯖꯥ ꯃꯌꯥꯝꯗꯣ ꯃꯌꯨꯝꯗ ꯍꯜꯂꯛꯂꯤ꯫ ꯅꯣꯡꯃ ꯅꯤꯅꯤꯒꯤ ꯃꯇꯨꯡꯅꯤ꯫ ꯉꯁꯤꯗꯤ ꯁꯅꯥꯔꯩꯗꯣ ꯃꯄꯥꯒ ꯃꯃꯥꯒꯅ ꯀꯧꯗꯨꯅ ꯑꯔꯨꯕ ꯋꯥꯔꯤ ꯑꯃ ꯁꯥꯟꯅꯔꯝꯃꯤ꯫ "ꯏꯄꯥꯒꯤ ꯁꯅꯥ, ꯌꯦꯡꯉꯣꯏ꯫ ꯏꯄꯥ ꯉꯁꯤꯗꯤ ꯏꯆꯥꯗ ꯋꯥꯐꯝ ꯈꯔ ꯍꯥꯏꯒꯦ꯫ ꯅꯪꯅꯅꯦ ꯃꯁꯤ ꯌꯥꯗꯕꯁꯨ ꯇꯧꯒꯅꯨ꯫ ꯅꯪꯕꯨ ꯃꯃꯧ ꯑꯣꯏꯖꯒꯦ ꯍꯥꯏꯗꯨꯅ ꯏꯇꯥꯎ ꯅꯤꯡꯊꯧꯅ ꯍꯥꯏꯕ ꯂꯥꯛꯑꯝꯃꯤ꯫ ꯑꯗꯨꯅ ꯅꯪꯕꯨ ꯏꯄꯥꯅ ꯂꯨꯍꯣꯡꯕꯤꯔꯒꯦ ꯍꯥꯏꯅ ꯈꯜꯂꯤꯗꯨ ꯅꯪꯕꯨ ꯀꯔꯤ ꯈꯜꯂꯤꯕꯒꯦ?" "ꯄꯥꯕꯨꯡ, ꯅꯆꯥꯗꯤ ꯄꯥꯕꯨꯡ ꯑꯃꯗꯤ ꯏꯃꯥꯁꯤꯅ ꯁꯤꯅ ꯐꯩ ꯍꯥꯏꯕꯗꯣ ꯇꯧꯖꯒꯦ꯫ ꯅꯆꯥꯒꯤ ꯁꯤꯟꯕ ꯊꯕꯛ ꯈꯨꯗꯤꯡ ꯑꯃꯠꯇ ꯍꯤꯛꯇꯣꯛꯆꯔꯣꯏ꯫ ꯑꯩꯒꯤ ꯐꯅꯕ ꯁꯤꯟꯕꯤꯔꯛꯄꯅꯤ, ꯑꯗꯨꯅ ꯅꯆꯥꯅ ꯍꯔꯥꯎ ꯍꯔꯥꯎ ꯌꯥꯖꯒꯅꯤ꯫" "ꯁꯅꯥ, ꯌꯦꯡꯍꯣꯏ, ꯏꯃꯥꯅ ꯅꯪꯕꯨ ꯄꯤꯛꯂꯤꯉꯩꯗꯒꯤꯅꯦ ꯐꯨ ꯆꯩ ꯇꯧꯗꯨꯅ ꯂꯣꯏꯅꯔꯛꯄ ꯃꯌꯥꯝ ꯑꯗꯣ ꯅꯪꯕꯨ ꯐꯅꯕ ꯇꯧꯕꯅꯤ꯫ ꯑꯗꯨꯅ ꯅꯪꯅ ꯏꯃꯥꯗ ꯁꯥꯎꯕ ꯋꯥꯔꯧꯕ ꯂꯩꯔꯕꯁꯨ ꯉꯁꯤꯗꯒꯤ ꯐꯔꯣꯀꯣ꯫ ꯏꯆꯥꯅ ꯃꯐꯝ ꯑꯁꯤꯗ ꯂꯩꯗꯧꯕ ꯃꯇꯝ ꯌꯥꯝꯗ꯭ꯔꯤ꯫ ꯂꯩꯔꯤꯕ ꯃꯇꯝꯁꯤꯗ ꯏꯆꯥꯒ ꯅꯨꯡꯁꯤ ꯆꯥꯟꯅꯅ ꯂꯩꯕ ꯄꯥꯝꯃꯤꯅꯦ ꯏꯃꯥꯗꯤ꯫" ꯁꯅꯥꯔꯩꯁꯨ ꯈꯪꯂꯤꯕꯅꯤ ꯃꯃꯥꯅ ꯃꯥꯕꯨ ꯀꯌꯥꯝ ꯅꯨꯡꯁꯤꯕꯤꯕꯒꯦ ꯍꯥꯏꯕꯗꯣ꯫ ꯑꯗꯨꯅ ꯃꯃꯥꯕꯨ ꯀꯣꯟꯗꯨꯅ ꯀꯞꯂꯝꯃꯤ꯫ ꯑꯁꯨꯝꯅ ꯃꯇꯝ ꯈꯔꯁꯨ ꯍꯧꯖꯤꯟꯈ꯭ꯔꯦ꯫ ꯁꯅꯥꯔꯩꯅ ꯀꯥꯡꯖꯩ ꯁꯥꯟꯅꯐꯝꯗ ꯎꯈꯤꯕ ꯅꯨꯄꯥ ꯑꯗꯨꯒ ꯂꯨꯍꯣꯡꯂꯝꯃꯤ꯫ ꯑꯍꯥꯟꯕꯗ ꯉꯛꯄ ꯐꯥꯎꯔꯝꯃꯤ, ꯑꯗꯨꯕꯨ ꯁꯨꯝ ꯂꯩꯃꯤꯟꯅꯔꯛꯄꯗꯒꯤ ꯅꯨꯄꯥ ꯑꯗꯨꯒꯤ ꯄꯨꯛꯆꯦꯜꯗꯣ ꯈꯪꯂꯝꯃꯤ꯫ "ꯁꯅꯥꯔꯩ, ꯑꯩꯅ ꯅꯪꯕꯨ ꯈꯣꯏꯗꯥꯖꯕꯁꯦ ꯃꯇꯝ ꯌꯥꯝꯅ ꯀꯨꯏꯔꯛꯂꯦ꯫ ꯏꯄꯥ ꯅꯤꯡꯊꯧꯗ ꯅꯪꯕꯨ ꯑꯩꯒꯤ ꯇꯥꯂꯣꯏ ꯑꯣꯏꯅꯕ ꯍꯥꯏꯗꯅ ꯍꯥꯏꯕ ꯊꯥꯈꯤꯕꯅꯤ꯫ ꯅꯪꯁꯨ ꯉꯛꯄ ꯐꯥꯎꯔꯝꯒꯅꯤ꯫" "ꯑꯩꯁꯨ ꯑꯍꯥꯟꯕꯗ ꯔꯥꯖꯀꯨꯃꯥꯔ ꯑꯣꯏꯔꯝꯕꯗꯨꯗ ꯉꯛꯄꯗꯤ ꯐꯥꯎꯈꯤ, ꯑꯗꯨꯕꯨ ꯍꯧꯖꯤꯛꯇꯤ ꯏꯕꯨꯡꯉꯣꯅ ꯏꯐꯝꯗ ꯋꯥꯔꯤ ꯄꯨꯝꯕ ꯑꯃꯠꯇ ꯆꯤꯠꯊꯗ ꯂꯤꯕꯤꯔꯕꯅꯤꯅ ꯋꯥꯈꯜ ꯇꯥꯖꯔꯦ꯫" "ꯐꯔꯦ, ꯇꯨꯝꯅꯕ ꯇꯧꯔꯁꯤ꯫ ꯉꯁꯤꯗꯤ ꯌꯥꯝꯅꯁꯨ ꯊꯦꯡꯂꯦ꯫" ꯑꯁꯣꯝꯅ ꯄꯣꯏꯔꯩꯒ ꯁꯅꯥꯔꯩꯒꯗꯣ ꯅꯨꯡꯁꯤ ꯆꯥꯟꯅꯅ ꯂꯩꯃꯤꯟꯅꯔꯦ ꯍꯧꯖꯤꯛꯇꯤ꯫ ꯃꯄꯥ ꯃꯃꯥ ꯑꯣꯏꯕ ꯑꯅꯤ ꯑꯗꯨꯁꯨ ꯃꯆꯥꯒ ꯃꯃꯧꯒꯒꯤ ꯀꯨꯝꯍꯩꯗ ꯍꯔꯥꯎꯅ ꯄꯨꯟꯁꯤ ꯂꯦꯟꯈꯤꯔꯝꯃꯤ꯫